ꯗꯤꯅꯣ꯫ ꯃꯌꯥꯝꯕꯨ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯕ ꯇꯣꯄꯤꯛ ꯑꯁꯤ ꯃꯃꯤꯡ ꯑꯁꯤ ꯚꯣꯠꯇ ꯀꯥ ꯍꯦꯟꯅ ꯉꯥꯎꯔꯕ ꯄꯣꯂꯤꯇꯤꯀꯦꯜ ꯄꯥꯔꯇꯤꯁ ꯍꯥꯏꯕꯅꯤ꯫ ꯉꯁꯤꯒꯤ ꯇꯣꯄꯤꯛ ꯑꯁꯤ ꯂꯧꯈꯠꯆꯕꯒꯤ ꯃꯔꯨꯑꯣꯏꯕ ꯑꯩꯈꯣꯏꯒꯤ ꯄꯥꯟꯗꯝꯁꯤ ꯀꯩꯒꯤꯅꯣ ꯍꯥꯏꯔꯒ, ꯌꯥꯝꯅ ꯏꯟꯇꯔꯦꯁꯇꯤꯡ ꯑꯣꯏꯔꯤꯁꯤ ꯍꯧꯖꯤꯛꯁꯤ ꯃꯅꯤꯄꯨꯔꯗ ꯍꯧꯈꯤꯕ ꯑꯩꯈꯣꯏꯒꯤ ꯆꯍꯤ 2ꯒꯤ ꯃꯃꯥꯡꯗꯒꯤ ꯃꯅꯤꯄꯨꯔꯗ ꯍꯧꯖꯤꯛꯁꯤ ꯌꯥꯝꯅ ꯇꯪꯗꯨ ꯂꯩꯇꯥꯗꯕ ꯑꯗꯨꯒꯨꯝꯕ ꯃꯅꯤꯄꯨꯔꯒꯤ ꯀ꯭ꯔꯥꯏꯁꯤꯁ ꯑꯁꯤꯅ ꯃꯔꯝ ꯑꯣꯏꯔꯒ ꯍꯧꯖꯤꯛ ꯍꯧꯖꯤꯛꯁꯤ ꯑꯩꯈꯣꯏꯒꯤ ꯃꯤꯑꯣꯏ ꯀꯌꯥ ꯑꯃ ꯃꯌꯨꯝ ꯃꯀꯩ ꯊꯥꯗꯣꯛꯇꯨꯅ ꯂꯥꯟꯖꯤꯟꯅꯗꯨꯅ ꯔꯤꯂꯤꯐ ꯀꯦꯝꯞꯇ ꯑꯩꯈꯣꯏ IDP ꯀꯌꯥ ꯑꯃ ꯂꯩꯔꯤ ꯍꯥꯏꯕ ꯇꯥꯔꯦ꯫ ꯃꯈꯣꯏꯒꯤ ꯏꯁꯨ ꯀꯌꯥ ꯍꯥꯏꯕ ꯇꯥꯔꯦ, ꯃꯔꯨꯑꯣꯏꯕ ꯏꯁꯨꯁꯤ ꯃꯅꯤꯄꯨꯔꯒꯤ ꯍꯧꯖꯤꯛ ꯍꯧꯖꯤꯛ ꯂꯩꯔꯤꯕ ꯇꯪꯗꯨ ꯂꯩꯇꯥꯗꯕꯁꯤꯒꯤ ꯁꯣꯂꯨꯁꯟ ꯄꯨꯔꯛꯄꯁꯤ ꯃꯌꯥꯝꯅ ꯌꯥꯝꯅ ꯄꯥꯝꯃꯤꯁꯤ꯫ ꯑꯗꯨꯒ ꯃꯔꯨꯑꯣꯏꯅ ꯍꯥꯏꯋꯦꯁꯤꯡꯗ, ꯅꯦꯁꯅꯦꯜ ꯍꯥꯏꯋꯦꯁꯤꯡꯗ ꯆꯠꯊꯣꯛ ꯆꯠꯁꯤꯟ ꯇꯧꯕ ꯉꯝꯗ꯭ꯔꯤꯕ ꯁꯤꯒꯤ ꯄꯣꯠꯁꯤ ꯆꯠꯊꯣꯛ ꯆꯠꯁꯤꯟ ꯇꯧꯍꯟꯕ, ꯅꯣꯔꯃꯦꯜꯁꯤꯗ ꯂꯥꯛꯄ, ꯄꯤꯁ ꯑꯦꯟ ꯅꯣꯔꯃꯦꯜꯁꯤꯗ ꯂꯥꯛꯄꯁꯤꯅꯤ ꯃꯤꯌꯥꯝꯅ ꯌꯥꯝꯅ ꯇꯣꯞ ꯄ꯭ꯔꯥꯏꯌꯣꯔꯤꯇꯤꯗ ꯄꯥꯝꯃꯤꯁꯤ꯫ ꯑꯗꯨꯕꯨ ꯑꯁꯤ ꯍꯥꯏꯔꯤꯕ ꯃꯤꯌꯥꯝꯅ ꯌꯥꯝ ꯄꯥꯝꯂꯤꯕ ꯃꯦꯖꯔ ꯑꯣꯏꯕ ꯏꯁꯨꯁꯤꯡ ꯍꯥꯏꯕ ꯇꯥꯔꯦ, ꯃꯦꯖꯔ ꯑꯣꯏꯕ ꯏꯁꯨꯁꯤꯡ ꯑꯁꯤ ꯅꯥꯊꯩꯕꯒꯤ ꯃꯑꯣꯡꯗ, ꯃꯁꯤ ꯅꯥꯊꯩꯔꯒ ꯇꯣꯉꯥꯟ ꯇꯣꯉꯥꯟꯕ ꯑꯩꯈꯣꯏꯒꯤ ꯄꯣꯂꯤꯇꯤꯀꯦꯜ ꯄꯥꯔꯇꯤꯁꯤꯡꯒꯤ ꯃꯔꯛꯇ ꯍꯥꯏꯕ ꯇꯥꯔꯦ, ꯍꯧꯖꯤꯛ ꯍꯧꯖꯤꯛꯁꯤ ꯂꯥꯛꯀꯗꯕ ꯏꯂꯦꯛꯁꯟ ꯈꯔꯁꯨ ꯂꯩꯔꯦ ꯑꯇꯣꯞꯄ ꯁ꯭ꯇꯦꯠꯁꯤꯡꯗ, ꯏꯁꯝ ꯁꯝꯅ ꯑꯁꯥꯝ, ꯕꯤꯍꯥꯔꯅꯆꯤꯡꯕ ꯇꯣꯉꯥꯟ ꯇꯣꯉꯥꯟꯕ ꯁ꯭ꯇꯦꯠ ꯈꯔꯗꯁꯨ ꯑꯞꯀꯃꯤꯡ ꯏꯂꯦꯛꯁꯟ, ꯑꯩꯈꯣꯏ ꯁ꯭ꯇꯦꯠ ꯑꯦꯁꯦꯝꯕ꯭ꯂꯤ ꯏꯂꯦꯛꯁꯟ ꯀꯌꯥꯁꯨ ꯂꯥꯛꯄ꯫ ꯑꯗꯨꯅ ꯂꯥꯛꯏꯕ ꯄꯣꯠꯁꯤꯗ ꯍꯧꯖꯤꯛꯁꯤ ꯄꯣꯂꯤꯇꯤꯀꯦꯜ ꯄꯥꯔꯇꯤꯁꯤꯡꯁꯤ ꯃꯈꯣꯏꯒꯤ ꯑꯖꯦꯟꯗꯥ, ꯃꯈꯣꯏꯒꯤ ꯊꯕꯛ ꯊꯧꯔꯝꯁꯤꯡ ꯑꯁꯤ ꯑꯩꯈꯣꯏꯒꯤ ꯏꯂꯦꯛꯁꯟꯗ ꯑꯩꯈꯣꯏꯒꯤ ꯚꯣꯠ ꯀꯥꯟꯅꯅꯕ ꯍꯣꯠꯅꯕꯒꯤ ꯃꯃꯤ ꯌꯥꯝꯅ ꯆꯥꯎꯅ ꯇꯥꯕ ꯑꯗꯨꯒꯨꯝꯂꯕ ꯑꯦꯛꯇꯤꯚꯤꯇꯤꯁ ꯈꯔ ꯎꯔꯛꯄꯒꯤ ꯃꯑꯣꯡ ꯎꯔꯛꯄ, ꯑꯗꯨꯒ ꯂꯣꯏꯅ ꯂꯣꯏꯅ ꯃꯦꯖꯔ ꯑꯣꯏꯕ ꯄꯣꯂꯤꯇꯤꯀꯦꯜ ꯄꯥꯔꯇꯤꯁꯤꯡꯒꯤ ꯃꯔꯛꯇ ꯑꯃꯒ ꯑꯃꯒ ꯍꯨꯟꯅꯕ, ꯕ꯭ꯂꯦꯝ ꯒꯦꯝ ꯇꯧꯅꯕꯒꯤ ꯊꯕꯛ ꯀꯌꯥ ꯑꯃ ꯇꯧꯔꯛꯄ꯫ ꯃꯁꯤꯅ ꯃꯔꯝ ꯑꯣꯏꯔꯒ ꯍꯧꯖꯤꯛ ꯍꯧꯖꯤꯛꯁꯤ ꯃꯤꯌꯥꯝꯒꯤ ꯃꯦꯖꯔ ꯑꯣꯏꯕ ꯏꯁꯨꯁꯤꯡꯁꯤ ꯅꯥꯊꯩꯔꯒ ꯚꯣꯠꯇ ꯀꯥ ꯍꯦꯟꯅ ꯉꯥꯎꯕꯒꯤ ꯃꯑꯣꯡ ꯑꯃ ꯎꯔꯛꯄꯁꯤꯅ ꯇꯁꯦꯡ ꯇꯁꯦꯡꯅ ꯄꯣꯂꯤꯇꯤꯀꯦꯜ ꯄꯥꯔꯇꯤꯒꯤ ꯃꯈꯣꯏꯒꯤ ꯑꯥꯏꯗꯤꯌꯣꯂꯣꯖꯤ ꯍꯥꯏꯕ ꯇꯥꯔꯦ, ꯂꯩꯕꯥꯛ ꯑꯁꯤꯒꯤ ꯌꯥꯏꯐꯅꯕ, ꯂꯩꯕꯥꯛ ꯑꯁꯤꯒꯤ ꯃꯤꯌꯥꯝꯅ ꯅꯨꯡꯉꯥꯏꯕ ꯄꯨꯟꯁꯤ ꯃꯍꯤꯡ ꯑꯃ ꯍꯤꯡꯅꯕ ꯍꯣꯠꯅꯕꯒꯤ ꯑꯗꯨꯒꯨꯝꯕ ꯄꯣꯂꯤꯁꯤ ꯃꯦꯀꯤꯡꯒꯤ, ꯑꯗꯨꯒ ꯄꯣꯂꯤꯁꯤ, ꯑꯩꯈꯣꯏꯒꯤ ꯑꯁꯤꯒꯨꯝꯕ ꯑꯐꯕ ꯂꯝꯕꯤꯗ ꯆꯪꯁꯤꯟꯒꯗꯕ ꯄꯣꯠꯁꯤ ꯚꯣꯠ ꯀꯥꯟꯅꯅꯕ ꯍꯣꯠꯅꯕꯒꯤ ꯃꯥꯌꯣꯜꯁꯤꯗ ꯍꯦꯟꯅ ꯊꯋꯥꯏ ꯌꯥꯝꯅ ꯂꯨꯞꯁꯟꯕꯒꯤ ꯃꯑꯣꯡ ꯑꯃ ꯂꯥꯛꯄ ꯀꯥꯟꯁꯤꯗ ꯑꯩꯈꯣꯏ ꯀꯔꯤ ꯇꯧꯕ ꯌꯥꯏ, ꯃꯁꯤꯗꯒꯤ ꯑꯩꯈꯣꯏꯅ ꯃꯤꯌꯥꯝꯅ ꯀꯔꯤ ꯈꯪꯖꯤꯜꯍꯧꯕ ꯌꯥꯏ, ꯑꯗꯨꯒ ꯃꯁꯤꯒꯤ ꯑꯁꯣꯏꯕꯁꯤ ꯀꯔꯝꯕ ꯃꯑꯣꯡꯗ ꯆꯨꯝꯊꯣꯛꯂꯒ ꯏꯁꯨꯁꯤ ꯁꯣꯜꯕ ꯇꯧꯕ ꯌꯥꯒꯗꯒꯦ ꯍꯥꯏꯕꯒꯤ ꯃꯇꯥꯡꯗꯨꯗ ꯉꯁꯤꯒꯤ ꯇꯣꯄꯤꯛꯁꯤ ꯂꯧꯈꯠꯆꯕꯅꯤ꯫ ꯉꯁꯤꯒꯤ ꯇꯣꯄꯤꯛ ꯑꯁꯤꯗ ꯈꯟꯅ ꯅꯩꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟ ꯂꯩꯕꯤꯔꯤꯕꯁꯤ ꯑꯩꯒꯤ ꯌꯦꯠ ꯏꯊꯪ ꯊꯪꯕꯗ ꯂꯩꯕꯁꯤ ꯑꯣꯖꯥ ꯑꯣ ꯅꯕꯀꯤꯁꯣꯔ, ꯑꯩꯈꯣꯏ JDU Manipur state ꯌꯨꯅꯤꯠꯀꯤ ꯚꯥꯏꯁ ꯄ꯭ꯔꯁꯤꯗꯦꯟꯠꯅꯤ꯫ ꯑꯣꯖꯥ ꯅꯕꯀꯤꯁꯣꯔ ꯑꯍꯥꯟꯕ ꯇꯔꯥꯝꯅ ꯑꯣꯛꯆꯔꯤ꯫ ꯑꯣꯖꯥ ꯅꯕꯀꯤꯁꯣꯔꯒ ꯍꯦꯛ ꯊꯪꯅ ꯂꯩꯕꯤꯔꯤꯁꯤꯅ ꯑꯣꯖꯥ ꯑꯦꯟ ꯁꯇ꯭ꯌꯖꯤꯠ, ꯕ꯭ꯌꯨꯔꯣ ꯆꯤꯐ, UNIꯅꯤ꯫ ꯑꯣꯖꯥ ꯁꯇ꯭ꯌꯖꯤꯠ ꯇꯔꯥꯝꯅ ꯑꯣꯛꯆꯔꯤ꯫ ꯑꯗꯨꯒ ꯑꯩ ꯌꯦꯠ ꯍꯦꯛ ꯊꯪꯕ ꯂꯩꯕꯤꯔꯤꯁꯤꯅ ꯑꯣꯖꯥ doctor Chinglem Meisnam, department of economics, Manipur ꯌꯨꯅꯤꯚꯔꯁꯤꯇꯤꯅꯤ꯫ ꯑꯣꯖꯥ ꯆꯤꯡꯂꯦꯝꯕꯨꯁꯨ ꯇꯔꯥꯝꯅ ꯑꯣꯛꯆꯔꯤ꯫ ꯏꯍꯥꯟ ꯍꯥꯟꯕ ꯀ꯭ꯋꯦꯁꯆꯟꯁꯤ ꯑꯣꯖꯥ ꯅꯕꯀꯤꯁꯣꯔꯗ ꯂꯥꯛꯆꯒꯦ꯫ ꯑꯣꯖꯥ ꯅꯕꯀꯤꯁꯣꯔ, ꯃꯔꯨꯑꯣꯏꯅ ꯍꯧꯖꯤꯛꯁꯤ ꯄꯣꯂꯤꯇꯤꯀꯦꯜ ꯄꯥꯔꯇꯤꯁꯤꯡꯒꯤ ꯃꯈꯣꯏꯒꯤ ꯄꯥꯟꯗꯝꯁꯤꯡꯒꯤ ꯃꯅꯨꯡꯗ ꯏꯂꯦꯛꯁꯟꯗ ꯚꯣꯠ ꯀꯥꯕꯁꯤꯁꯨ ꯑꯆꯧꯕ ꯄꯥꯟꯗꯝ ꯑꯃꯗꯤ ꯃꯔꯨꯅꯤ꯫ ꯀꯩꯒꯤꯅꯣ ꯍꯥꯏꯔꯒ ꯃꯈꯣꯏꯒꯤꯗꯤ ꯚꯣꯠ ꯀꯥꯔꯒꯗꯤ ꯃꯈꯣꯏꯅ ꯄꯥꯝꯃꯤꯕ, ꯄꯥꯔꯇꯤꯅ ꯄꯥꯝꯂꯤꯕ ꯑꯩꯈꯣꯏꯒꯤ ꯑꯄꯨꯟꯕ ꯃꯈꯣꯏꯒꯤ ꯑꯥꯏꯗꯤꯌꯥ, ꯃꯈꯣꯏꯒꯤ ꯑꯥꯏꯗꯤꯌꯣꯂꯣꯖꯤ, ꯃꯈꯣꯏꯒꯤ ꯐꯤꯂꯣꯁꯣꯐꯤ, ꯃꯈꯣꯏꯅ ꯄꯥꯝꯂꯤꯕ ꯒꯕꯔꯅꯥꯟꯁ ꯑꯗꯨ ꯄꯥꯡꯊꯣꯛꯅꯅꯕ ꯍꯣꯠꯅꯕ ꯀꯥꯟꯗ ꯄꯋꯥꯔꯗ ꯂꯩꯍꯟꯕ, ꯃꯣꯏ ꯚꯣꯠꯇ, ꯏꯂꯦꯛꯁꯟꯗ ꯚꯣꯠ ꯀꯥꯕ ꯍꯥꯏꯁꯤ ꯃꯣꯏꯒꯤꯁꯨ ꯑꯆꯧꯕ ꯄꯥꯟꯗꯝ ꯑꯃꯗꯤ ꯑꯣꯏ꯫ ꯑꯗꯨꯕꯨ ꯏꯂꯦꯛꯁꯟ ꯀꯥꯅꯅꯕ ꯍꯣꯠꯅꯗ꯭ꯔꯤꯉꯩꯗ ꯍꯥꯏꯕ ꯇꯥꯔꯦ, ꯏꯂꯦꯛꯁꯟ ꯚꯣꯠ ꯀꯥꯅꯅꯕ ꯍꯣꯠꯅꯔꯤꯉꯩ ꯃꯃꯥꯡꯗ ꯄꯣꯂꯤꯇꯤꯀꯦꯜ ꯄꯥꯔꯇꯤꯗꯨꯒꯤ ꯃꯈꯣꯏꯒꯤ ꯑꯥꯏꯗꯤꯌꯣꯂꯣꯖꯤ, ꯃꯈꯣꯏꯒꯤ ꯐꯤꯂꯣꯁꯣꯐꯤꯁꯤ ꯃꯤꯌꯥꯝꯅ ꯃꯄꯨꯡ ꯐꯥꯅ ꯈꯪꯍꯟꯕ, ꯑꯗꯨꯒ ꯂꯩꯕꯥꯛꯇꯨꯒꯤ, ꯁ꯭ꯇꯦꯠꯇꯨꯒꯤ ꯏꯟꯇꯔꯦꯁꯇ ꯊꯕꯛ ꯇꯧꯕ, ꯄꯣꯂꯤꯁꯤ ꯃꯦꯀꯤꯡꯗ ꯃꯈꯣꯏꯒꯤ ꯑꯆꯧꯕ ꯔꯣꯜ ꯑꯃ ꯂꯧꯕ, ꯑꯗꯨꯒ ꯁꯤꯒꯨꯝꯕ ꯀꯌꯥꯁꯤꯅ ꯑꯩꯈꯣꯏꯒꯤ ꯃꯥꯡ ꯊꯥꯕꯒꯤ ꯃꯍꯨꯠꯇ ꯍꯧꯖꯤꯛ ꯍꯧꯖꯤꯛꯁꯤ ꯃꯅꯤꯄꯨꯔꯗ ꯑꯆꯧꯕ ꯏꯁꯨ ꯑꯃ, ꯃꯦꯖꯔ ꯏꯁꯨ ꯑꯃ ꯂꯩꯔꯤꯕ ꯄꯣꯠꯁꯤ ꯈꯤꯇꯪ ꯅꯥꯊꯩꯔꯞ ꯇꯧꯕ ꯃꯥꯟꯕ ꯃꯑꯣꯡꯗ ꯚꯣꯠꯂꯣꯝꯗ ꯂꯥꯛꯁꯟꯕꯒꯤ ꯃꯑꯣꯡ ꯑꯃ ꯂꯥꯛꯄ꯫ ꯃꯔꯝ ꯑꯁꯤꯅ ꯍꯧꯖꯤꯛꯁꯤ ꯇꯁꯦꯡ ꯇꯁꯦꯡꯅ ꯁꯤ ꯌꯦꯡꯕ ꯀꯥꯟꯁꯤꯗ ꯍꯧꯖꯤꯛ ꯍꯧꯖꯤꯛꯁꯤ ꯂꯩꯔꯤꯕ ꯃꯦꯖꯔ ꯑꯣꯏꯕ ꯄꯣꯂꯤꯇꯤꯀꯦꯜ ꯄꯥꯔꯇꯤꯁꯤꯡ ꯍꯥꯏꯕ ꯇꯥꯔꯦ, ꯂꯩꯉꯥꯛ ꯄꯥꯏꯕ ꯌꯥꯎꯔꯤꯕ, ꯑꯗꯨꯒ ꯑꯣꯄꯣꯖꯤꯁꯟ ꯂꯩꯔꯤꯕꯁꯤꯡ ꯃꯌꯥꯝ ꯌꯥꯎꯔꯤ꯫ ꯃꯈꯣꯏꯁꯤ ꯃꯅꯤꯄꯨꯔꯒꯤ ꯏꯁꯨꯁꯤ ꯌꯦꯡꯀꯥꯟꯗ ꯑꯣꯄꯣꯖꯤꯁꯟꯗ ꯂꯩꯔꯤꯕ ꯅꯠꯇ꯭ꯔꯒ ꯔꯨꯂꯤꯡꯗ ꯂꯩꯔꯤꯕꯁꯤꯡꯒꯤ ꯄꯣꯠꯁꯤꯒꯤ ꯄꯣꯂꯤꯇꯤꯀꯦꯜ ꯄꯥꯔꯇꯤꯁꯤꯡꯅ ꯂꯧꯔꯤꯕ ꯔꯣꯜꯁꯤ ꯀꯗꯥꯏ ꯐꯥꯎꯕꯗ ꯑꯩꯈꯣꯏꯒꯤ ꯑꯐꯕ ꯂꯝꯕꯤꯗ, ꯀꯗꯥꯏ ꯐꯥꯎꯕꯗ ꯑꯆꯨꯝꯕ ꯂꯝꯕꯤꯗ ꯂꯧꯔꯤꯕꯒꯦ ꯍꯥꯏꯕꯁꯤ ꯅꯩꯅꯕ ꯀꯥꯟꯗ ꯑꯩꯈꯣꯏꯗ ꯆꯃꯝꯅꯕ ꯑꯃ ꯐꯥꯎꯅꯕ ꯍꯥꯏꯇꯥꯔꯦ ꯍꯧꯖꯤꯛꯀꯥꯟꯁꯤ ꯃꯤꯌꯥꯝꯒꯤ ꯃꯔꯛꯇ ꯄꯣꯂꯤꯇꯤꯀꯦꯜ ꯄꯥꯔꯇꯤꯁꯤꯡꯁꯤ꯫ ꯑꯗꯨꯕꯨ ꯃꯈꯣꯏꯒꯤ ꯂꯩꯉꯥꯛ ꯑꯃ ꯁꯦꯝꯕ ꯀꯥꯟꯗ, ꯁ꯭ꯇꯦꯠ ꯑꯃꯗ, ꯗꯦꯃꯣꯀ꯭ꯔꯦꯇꯤꯛ ꯑꯣꯏꯕ ꯂꯩꯕꯥꯛꯇꯗꯤ ꯂꯩꯉꯥꯛ ꯑꯃ ꯁꯦꯝꯕ ꯀꯥꯟꯗ ꯄꯣꯂꯤꯇꯤꯀꯦꯜ ꯄꯥꯔꯇꯤꯒꯤ ꯔꯣꯜꯁꯤꯃꯗꯤ ꯇꯉꯥꯏ ꯐꯗꯅ ꯌꯥꯎꯗꯕ ꯌꯥꯗꯕ ꯍꯥꯏꯇꯥꯔꯦ꯫ ꯄꯣꯂꯤꯇꯤꯀꯦꯜ ꯄꯥꯔꯇꯤ ꯑꯃ ꯂꯩꯇ꯭ꯔꯒꯗꯤ ꯂꯩꯉꯥꯛ ꯁꯦꯝꯕ ꯀꯥꯟꯁꯤꯗ ꯃꯄꯨꯡ ꯐꯥꯗꯕ ꯑꯃ ꯑꯣꯏꯒꯗꯧꯔꯤꯕꯅꯤ꯫ ꯑꯗꯨꯅ ꯄꯣꯂꯤꯇꯤꯀꯦꯜ ꯄꯥꯔꯇꯤ ꯑꯃ ꯂꯩꯕ ꯍꯥꯏꯕꯁꯤ ꯇꯉꯥꯏ ꯐꯗꯕ ꯄꯣꯠ ꯑꯃ ꯑꯣꯏ꯫ ꯑꯗꯨꯕꯨ ꯃꯈꯣꯏꯅ ꯂꯧꯔꯤꯕ ꯔꯣꯜꯁꯤꯗꯤ ꯍꯧꯖꯤꯛ ꯌꯥꯝꯅ ꯀ꯭ꯋꯦꯁꯅꯦꯕꯜ ꯑꯣꯏꯔꯤꯁꯤ꯫ ꯍꯥꯎ ꯐꯥꯔ ꯃꯈꯣꯏꯒꯤ ꯄꯣꯂꯤꯇꯤꯀꯦꯜ ꯄꯥꯔꯇꯤ ꯑꯃ ꯂꯧꯐꯝ ꯊꯣꯛꯄ ꯔꯣꯜꯁꯤ ꯀꯗꯥꯏ ꯐꯥꯎꯕ ꯂꯧꯔꯤ ꯍꯥꯏꯕ ꯋꯥꯍꯪꯗꯨꯅꯤ꯫ ꯑꯣꯖꯥ ꯅꯕꯀꯤꯁꯣꯔ, ꯀꯃꯥꯏꯅ ꯊꯝꯕꯤꯅꯤꯡꯉꯤ? ꯑꯩꯈꯣꯏꯁꯤꯗ ꯄꯣꯂꯤꯇꯤꯀꯦꯜ ꯄꯥꯔꯇꯤ ꯍꯥꯏꯕꯁꯤꯗ ꯑꯅꯤ ꯊꯣꯛꯅ ꯈꯥꯏꯗꯣꯛꯁꯦ ꯍꯥꯏꯔꯤꯕꯀꯣ, ꯔꯨꯂꯤꯡ ꯄꯥꯔꯇꯤ ꯍꯥꯏꯕ ꯑꯃ, ꯑꯗꯩ ꯑꯣꯄꯣꯖꯤꯁꯟꯗ ꯂꯩꯕ ꯄꯣꯂꯤꯇꯤꯀꯦꯜ ꯄꯥꯔꯇꯤꯁ ꯍꯥꯏꯕ ꯑꯃ, ꯑꯅꯤ ꯊꯣꯛꯅ ꯈꯥꯏꯗꯣꯛꯁꯦ ꯍꯥꯏꯔꯤꯕꯀꯣ꯫ ꯑꯗ ꯋꯥꯟꯁ ꯏꯂꯦꯛꯁꯟ ꯂꯣꯏꯔꯕ ꯃꯇꯨꯡꯗ, ꯁꯔꯀꯥꯔ ꯁꯦꯝꯃꯕ ꯃꯇꯨꯡꯗꯗꯤ ꯔꯨꯂꯤꯡ ꯄꯥꯔꯇꯤ ꯑꯣꯏꯔꯤꯕ ꯑꯦꯅꯤ, BJP ꯑꯣꯏꯕ ꯌꯥꯏ, ꯀꯣꯡꯒ꯭ꯔꯦꯁ ꯑꯣꯏꯕ ꯌꯥꯏ, ꯑꯦꯅꯤ ꯄꯣꯂꯤꯇꯤꯀꯦꯜ ꯄꯥꯔꯇꯤ ꯑꯣꯏꯕ ꯌꯥꯏꯀꯣ, ꯔꯨꯂꯤꯡ ꯄꯥꯔꯇꯤꯁꯤꯅꯦꯕ ꯉꯁꯥꯏꯒꯤ ꯂꯩꯕꯥꯛꯀꯤ ꯂꯩꯔꯤꯕ ꯑꯦꯅꯤ ꯀ꯭ꯔꯥꯏꯁꯤꯁ ꯑꯣꯏꯕ ꯌꯥꯏ, ꯑꯦꯅꯤ ꯄ꯭ꯔꯣꯕ꯭ꯂꯦꯝ ꯑꯣꯏꯕ ꯌꯥꯏ, ꯂꯩꯕꯥꯛꯀꯤ ꯂꯩꯕ ꯍꯥꯏꯔꯤꯕ ꯏꯁꯨ ꯃꯌꯥꯝꯁꯦ ꯍꯦꯟꯗꯜ ꯇꯧꯗꯣꯔꯤꯁꯦ ꯀꯅꯥꯅꯣ ꯍꯥꯏꯕꯗ ꯔꯨꯂꯤꯡ ꯑꯣꯏꯔꯤꯕ ꯄꯣꯂꯤꯇꯤꯀꯦꯜ ꯄꯥꯔꯇꯤꯁꯤꯅꯦꯕ꯫ ꯃꯁꯤ ꯗꯦꯃꯣꯀ꯭ꯔꯦꯁꯤꯒꯤ ꯆꯠꯅꯕꯤꯅꯤ꯫ ꯃꯌꯥꯝꯅ ꯃꯦꯖꯣꯔꯤꯇꯤ ꯑꯣꯏꯅ ꯚꯣꯠ ꯄꯤꯔꯒ ꯀꯥꯔꯤꯕ ꯑꯗꯨꯒ ꯁꯔꯀꯥꯔ ꯁꯦꯝꯃꯤꯕ ꯄꯥꯔꯇꯤꯁꯦ, they are accountable to the people, they are responsible to the people for any kind of problem ꯁꯤꯅꯤ ꯍꯥꯏꯔꯤꯕ꯫ ꯑꯩꯈꯣꯏꯅ ꯍꯟꯗꯛ ꯀꯔꯤ ꯍꯥꯏꯅꯤ, ꯏꯚꯟ USAꯗꯁꯨ ꯇꯧꯔꯤꯕ ꯏꯔꯥꯡꯁꯤꯗ ꯉꯁꯥꯏ ꯇꯥꯎꯟ ꯍꯣꯜꯗ ꯇꯧꯕꯗ, ꯉꯁꯥꯏꯒꯤ ꯇꯥꯎꯟ ꯍꯣꯜꯗ ꯂꯥꯛꯏꯕ ꯃꯣꯏꯒꯤ ꯄꯤꯄꯜꯁꯀꯤ ꯔꯤꯄ꯭ꯔꯖꯦꯟꯇꯦꯇꯤꯞ ꯍꯥꯏꯇꯥꯔꯦꯀꯣ, ꯔꯤꯄ꯭ꯔꯖꯦꯟꯇꯦꯇꯤꯞꯁꯦ ꯃꯣꯏ ꯀꯣꯡꯒ꯭ꯔꯦꯁꯃꯦꯟꯁꯨ ꯀꯧꯏ, ꯉꯁꯥꯏ ꯑꯩꯈꯣꯏ ꯁꯤꯗ MP ꯍꯥꯏꯕꯒꯨꯝꯕꯅꯤ꯫ ꯃꯁꯤꯗ ꯃꯣꯏ ꯄ꯭ꯔꯖꯥ ꯃꯉꯣꯟꯗ ꯚꯣꯠ ꯄꯤꯈꯤꯕ ꯄ꯭ꯔꯖꯥ ꯃꯌꯥꯝꯁꯦ ꯊꯣꯛꯂꯒ ꯍꯪꯉꯤ, "We voted for you and you are accountable" ꯁꯤꯅꯦ ꯍꯥꯏꯔꯤꯕ꯫ ꯑꯩꯈꯣꯏꯅ ꯚꯣꯠ ꯅꯉꯣꯟꯗ ꯄꯤꯔꯕꯅꯤꯅ ꯅꯪꯅꯁꯨ ꯑꯃꯨꯛ ꯑꯩꯈꯣꯏꯗ ꯑꯦꯀꯥꯎꯟꯇꯦꯕꯜ ꯑꯣꯏꯌꯦ ꯍꯥꯏꯕꯁꯤ ꯃꯥ ꯐꯖꯅ ꯍꯥꯏ ꯍꯥꯏꯔꯤꯕ꯫ ꯃꯁꯤ ꯀꯥꯎꯕ ꯌꯥꯗꯦ꯫ ꯃꯁꯤ, I think that is true for every democracy, every country. ꯀꯩꯅꯣ ꯍꯥꯏꯗ ꯑꯩꯈꯣꯏꯅ ꯚꯣꯠ ꯄꯤꯈ꯭ꯔꯕꯅꯤꯅ, ꯚꯣꯠ ꯄꯤꯔꯒ ꯄꯋꯥꯔ ꯄꯥꯏꯔꯤꯕ MLA ꯑꯣꯏꯔꯤꯕ ꯃꯤꯁꯤꯡꯗꯣ, they are accountable to the people. ꯑꯗ ꯔꯨꯂꯤꯡꯒꯤꯗꯨꯗꯤ ꯑꯦꯀꯥꯎꯟꯇꯦꯕꯜ ꯑꯣꯏꯔꯦ, ꯔꯨꯂꯤꯡ ꯅꯠꯇꯕ ꯑꯣꯄꯣꯖꯤꯁꯟꯗ ꯂꯩꯕ ꯄꯥꯔꯇꯤꯗꯨꯗꯤ ꯑꯃꯨꯛ ꯑꯦꯀꯥꯎꯟꯇꯦꯕꯜ ꯑꯣꯏꯕ꯭ꯔꯥ ꯑꯣꯏꯗꯕ꯭ꯔꯥ ꯑꯃꯨꯛ ꯈꯟꯅꯁꯦ ꯍꯥꯏꯔꯤꯕꯀꯣ꯫ ꯃꯈꯣꯏꯁꯨ ꯑꯦꯀꯥꯎꯟꯇꯦꯕꯜ ꯑꯣꯏꯗꯦ ꯍꯥꯏꯕꯗꯤ ꯅꯠꯇꯦ, ꯑꯗꯨꯃꯛꯄꯨ ꯃꯈꯣꯏꯒꯤ ꯑꯦꯀꯥꯎꯟꯇꯦꯕꯤꯂꯤꯇꯤꯁꯦ ꯌꯥꯝꯅ ꯍꯟꯊꯩ ꯍꯥꯏꯔꯤꯕ꯫ ꯃꯣꯏꯗꯤ ꯄꯋꯥꯔ ꯄꯥꯏꯗꯕꯅꯦ ꯍꯥꯏꯔꯤꯕ꯫ ꯁꯄꯣꯁ ꯃꯅꯤꯄꯨꯔꯒꯤ ꯀꯟꯇꯦꯛꯁꯇ ꯌꯦꯡꯁꯤꯀꯣ, ꯑꯣꯄꯣꯖꯤꯁꯟꯗ ꯂꯩꯔꯤꯁꯦ, ꯍꯧꯖꯤꯛ ꯑꯣꯏꯅ ꯂꯩꯔꯤꯁꯤ ꯀꯣꯡꯒ꯭ꯔꯦꯁ ꯄꯥꯔꯇꯤ ꯈꯛꯇꯅꯤ꯫ ꯀꯣꯡꯒ꯭ꯔꯦꯁ ꯄꯥꯔꯇꯤꯁꯤꯅ ꯃꯈꯣꯏꯅ ꯉꯁꯥꯏꯒꯤ ꯄꯋꯥꯔ ꯁꯤꯖꯤꯟꯅꯔꯒ ꯂꯩꯕꯥꯛꯀꯤ ꯄ꯭ꯔꯣꯕ꯭ꯂꯦꯝꯁꯤ ꯁꯣꯜꯕ ꯇꯧꯅꯕ ꯑꯗꯨꯒꯤ ꯃꯈꯣꯏꯗ ꯄꯋꯥꯔ ꯂꯩꯇꯦ꯫ ꯍꯥꯏꯔꯤꯕ ꯀꯣꯟꯁꯇꯤꯇ꯭ꯌꯨꯁꯟꯅ ꯃꯈꯣꯏꯗ ꯃꯗꯨꯒꯤ ꯑꯣꯊꯣꯔꯤꯇꯤ ꯄꯤꯗꯦ ꯍꯥꯏꯔꯤꯕ꯫ ꯃꯈꯣꯏꯗ ꯑꯦꯠ the ꯃꯣꯁ ꯇꯧꯕ ꯌꯥꯕ ꯍꯥꯏꯕꯨ ꯍꯥꯏꯔꯤꯕ ꯂꯩꯕꯥꯛꯀꯤ ꯂꯩꯔꯤꯕ ꯀ꯭ꯔꯥꯏꯁꯤꯁꯁꯤ, ꯄ꯭ꯔꯣꯕ꯭ꯂꯦꯝꯁꯤ ꯁꯣꯜꯕ ꯇꯧꯕꯤꯌꯨ ꯍꯥꯏꯅ ꯔꯨꯂꯤꯡ ꯄꯥꯔꯇꯤꯗ ꯅꯠꯇ꯭ꯔꯒ ꯒꯚꯔꯟꯃꯦꯟꯗ ꯗꯤꯃꯥꯟ ꯇꯧꯕ, ꯁꯤ ꯈꯛꯇꯅꯤ꯫ ꯑꯦꯠ the ꯃꯣꯁ ꯃꯈꯣꯏꯅ ꯃꯌꯥꯝ ꯇꯧꯅꯔꯤꯁꯦ ꯄ꯭ꯔꯣꯁꯦꯁꯟ ꯆꯠꯄ, ꯄ꯭ꯔꯣꯇꯦꯁ ꯇꯧꯕ, ꯃꯁꯤ ꯗꯤꯃꯥꯟ ꯇꯧꯕꯁꯦ, ꯃꯁꯤ ꯗꯤꯃꯥꯟ ꯈꯔ ꯌꯥꯝ ꯇꯧꯕꯤꯌꯨ ꯍꯥꯏꯅ ꯍꯥꯏꯕꯅꯤ ꯍꯥꯏꯔꯤꯕ꯫ ꯑꯗꯨꯅ ꯂꯩꯕꯥꯛꯀꯤ ꯂꯩꯔꯤꯕ ꯏꯁꯨꯁꯤꯗꯒꯤ ꯅꯥꯊꯩꯅꯅ ꯄꯣꯂꯤꯇꯤꯀꯦꯜ ꯄꯥꯔꯇꯤꯁꯤꯡꯅ ꯆꯠꯂꯕ꯭ꯔꯥ ꯍꯥꯏꯕ ꯀꯣꯏꯁꯟꯁꯤꯅꯦꯕ꯫ ꯃꯈꯣꯏꯒꯤ ꯃꯁꯥꯒꯤ ꯄꯋꯥꯔꯒꯤ ꯄꯣꯂꯤꯇꯤꯛꯁ ꯄꯥꯝꯕꯗꯒꯤ, ꯄꯋꯥꯔ ꯄꯥꯝꯕꯗꯒꯤ ꯑꯗꯣꯝꯗ ꯍꯦꯟꯅ ꯐꯣꯀꯁ ꯇꯧꯔꯕ꯭ꯔꯥ, ꯅꯠꯇ꯭ꯔꯒ ꯂꯩꯕꯥꯛꯀꯤ ꯂꯩꯔꯤꯕ ꯏꯁꯨꯁꯦ ꯃꯣꯏ ꯅꯥꯊꯩꯔꯕ꯭ꯔꯥ, ꯁꯤꯅꯦꯕ ꯀꯣꯏꯁꯟꯁꯦꯕꯀꯣ꯫ ꯃꯁꯤꯒꯤ ꯃꯇꯥꯡꯁꯤꯗꯗꯤ ꯑꯩꯅ ꯍꯥꯏꯔꯤꯕ ꯍꯧꯖꯤꯛꯀꯤ ꯀꯔꯤ ꯍꯥꯏꯅꯤ, ꯔꯨꯂꯤꯡ ꯑꯣꯏꯔꯤꯕ BJPꯁꯨ ꯍꯧꯖꯤꯛꯁꯤ ꯊꯥꯡꯒꯩꯁꯦꯡꯕꯩꯗꯤ ꯃꯈꯣꯏꯁꯦ ꯑꯦꯀꯥꯎꯟꯇꯦꯕꯜ ꯑꯣꯏ ꯅꯠꯇ꯭ꯔꯒ ꯑꯣꯏꯗꯦ ꯍꯥꯏꯕꯁꯤ ꯈꯔꯁꯨ ꯌꯦꯠꯅꯅꯤꯡꯉꯥꯏ ꯑꯣꯏ ꯍꯥꯏꯔꯤꯕ, because popular ꯒꯚꯔꯟꯃꯦꯟꯗꯣ ꯂꯩꯇ꯭ꯔꯕꯅꯤꯅ ꯃꯈꯣꯏꯁꯨ ꯍꯧꯖꯤꯛ ꯀꯔꯤꯝꯇ ꯇꯧ ꯉꯝꯗ꯭ꯔꯦ꯫ BJP ꯑꯃꯁꯨꯡ ꯃꯥꯒꯤ ꯑꯦꯂꯥꯏꯁꯤꯡ, NPP ꯑꯣꯏꯌꯨ, JDU ꯑꯣꯏꯌꯨ, ꯃꯈꯣꯏꯗ ꯁꯞꯄꯣꯔꯠ ꯇꯧꯔꯤꯕ ꯀꯥꯡꯕꯨꯁꯤꯡꯁꯤꯕꯨ ꯍꯥꯏꯔꯤꯕꯀꯣ꯫ ꯑꯗꯨ ꯃꯈꯣꯏꯁꯦ ꯑꯃꯔꯣꯝꯗ ꯍꯥꯏꯗꯤ ꯄꯋꯥꯔꯗꯣ ꯍꯧꯖꯤꯛꯀꯤ PR ꯂꯩꯔꯕꯅꯤꯅ ꯃꯣꯏꯗ ꯄꯋꯥꯔ ꯂꯩꯇ꯭ꯔꯦ꯫ ꯃꯈꯣꯏ ꯑꯦꯀꯥꯎꯟꯇꯦꯕꯤꯂꯤꯇꯤꯁꯦ ꯈꯔ ꯍꯟꯊꯕ ꯃꯥꯜꯂꯤ꯫ ꯑꯗꯨꯕꯨ ꯑꯃꯔꯣꯝꯗ ꯑꯃꯨꯛ ꯌꯦꯡꯉꯨꯔꯒꯗꯤ ꯁꯦꯟꯇꯔꯗ ꯃꯈꯣꯏꯒꯤ ꯄꯥꯔꯇꯤꯅ ꯄꯋꯥꯔꯗ ꯂꯩꯕꯅꯤꯅ, ꯑꯩꯈꯣꯏ ꯃꯅꯤꯄꯨꯔꯗ ꯂꯩꯔꯤꯕ ꯒꯚꯔꯟꯃꯦꯟꯁꯦ ꯁꯦꯟꯇꯔꯒꯤ ꯒꯚꯔꯟꯃꯦꯟꯅꯤ ꯍꯥꯏꯔꯤꯕ PR ꯒꯚꯔꯟꯃꯦꯟꯁꯦ꯫ ꯃꯈꯣꯏꯗꯤ ꯈꯔ ꯃꯈꯩꯗꯤ ꯑꯦꯀꯥꯎꯟꯇꯦꯕꯜ ꯑꯣꯏ꯫ ꯃꯈꯣꯏꯅ ꯄ꯭ꯔꯦꯁꯔ ꯇꯧꯕꯒ ꯑꯣꯄꯣꯖꯤꯁꯟꯅ ꯇꯧꯕꯒ ꯃꯈꯣꯏꯅ ꯇꯧꯕꯅ ꯈꯔꯗꯤ ꯍꯦꯟꯅ ꯑꯗꯨꯝ ꯋꯦꯠ ꯂꯩꯅꯤ ꯍꯥꯏꯔꯤꯕ꯫ ꯑꯗꯒꯤ ꯉꯁꯥꯏꯒꯤ ꯄꯋꯥꯔ ꯄꯣꯂꯤꯇꯤꯛꯁꯀꯤ ꯃꯇꯥꯡꯁꯤꯗ ꯑꯃꯨꯛ ꯑꯩ ꯑꯃꯨꯛ ꯂꯥꯛꯆꯒꯦ꯫ ꯄꯣꯂꯤꯇꯤꯛꯁ ꯇꯧꯕ ꯍꯥꯏꯁꯦ ꯀꯔꯤꯒꯤꯅꯣ? ꯄꯣꯂꯤꯇꯤꯀꯦꯜ ꯄꯥꯔꯇꯤꯒꯤ ꯃꯊꯧꯁꯤ ꯀꯩꯅꯣ? ꯀꯩꯅꯣ ꯉꯁꯥꯏꯁꯨ ꯍꯥꯏꯈ꯭ꯔꯦꯀꯣ꯫ ꯀꯩꯅꯣꯗ ꯄꯣꯂꯤꯇꯤꯀꯦꯜ ꯄꯥꯔꯇꯤꯒꯤ ꯃꯊꯧꯁꯤꯗꯤ ꯄꯋꯥꯔꯗ ꯂꯥꯛꯄꯁꯤꯅꯦ ꯍꯥꯏꯔꯤꯕ꯫ ꯄꯋꯥꯔꯗ ꯂꯥꯛꯀꯦ ꯍꯥꯏꯔꯗꯤ ꯀꯔꯤ ꯇꯧ ꯇꯥꯏ? ꯏꯂꯦꯛꯁꯟ ꯀꯦꯝꯄꯦꯟ ꯇꯧ ꯇꯥꯕꯅꯤ꯫ ꯏꯂꯦꯛꯁꯟ ꯀꯦꯝꯄꯦꯟ ꯇꯧꯔꯤꯁꯤ ꯀꯔꯤ ꯃꯔꯝꯒꯤꯅꯣ ꯍꯥꯏꯗ, ꯚꯣꯇꯔꯁꯤꯡꯁꯦ ꯄꯔꯁꯨꯑꯦꯠ ꯇꯧꯕꯅꯤ, ꯊꯦꯝꯕꯅꯤ ꯍꯥꯏꯔꯤꯕ꯫ ꯑꯩꯈꯣꯏꯅ ꯍꯦꯟꯅ ꯐꯩ, I am better candidate, I am better political party than the other party ꯀꯣ꯫ ꯃꯁꯤ ꯀꯟꯁꯇꯦꯟꯠꯂꯤ ꯑꯁꯨꯝ ꯄꯣꯂꯤꯇꯤꯀꯦꯜ ꯄꯥꯔꯇꯤꯁꯤꯡꯅ ꯑꯗꯨꯝ ꯑꯌꯥꯝꯕ ꯃꯇꯝꯗ ꯑꯩꯈꯣꯏ ꯐꯩ ꯍꯥꯏꯕꯁꯦ ꯃꯁꯤ ꯑꯗꯨꯝ ꯍꯥꯏ, ꯈꯔ ꯍꯦꯟꯖꯤꯟꯅ ꯍꯥꯏꯕ ꯌꯥꯎꯏ꯫ ꯁꯤ ꯈꯨꯗꯝ ꯑꯣꯏꯅ ꯍꯥꯏꯔꯕꯗ ꯍꯟꯗꯛ 15 ꯑꯣꯒꯁꯀꯤ ꯀꯩꯅꯣꯁꯤꯗ ꯉꯁꯥꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯥꯡꯕꯗ ꯉꯁꯥꯏꯒꯤ ꯌꯥꯝ ꯄꯣꯂꯤꯇꯤꯀꯦꯜ ꯑꯣꯏꯕ ꯌꯥꯝ ꯌꯥꯎꯋꯦ ꯍꯥꯏꯔꯤꯕ꯫ ꯈꯨꯗꯝ ꯑꯣꯏꯅ ꯍꯥꯏꯔꯕꯗ, ꯍꯥꯏꯗꯤ ꯏꯟꯗꯤꯌꯥꯁꯤꯗ ꯒꯨꯁ ꯕꯦꯠ ꯍꯥꯏꯅ ꯍꯥꯏꯀꯣ, ꯒꯨꯁ ꯕꯦꯠ ꯍꯥꯏꯁꯦ ꯏꯟꯐꯤꯜꯇ꯭ꯔꯦꯇꯔ ꯃꯌꯥꯝ ꯂꯩ꯫ ꯏꯟꯐꯤꯜꯇ꯭ꯔꯦꯇꯔ ꯃꯌꯥꯝꯁꯤꯡꯁꯦ ꯑꯩꯈꯣꯏ ꯏꯟꯗꯤꯌꯥꯗꯒꯤ ꯇꯥꯟꯊꯣꯛꯀꯅꯤ ꯈꯣꯠꯇꯣꯛꯀꯅꯤ꯫ ꯃꯁꯤ ꯄꯣꯂꯤꯁꯤꯁꯨ ꯑꯣꯏꯕ ꯌꯥꯏ, ꯑꯗꯨꯕꯨ ꯃꯗꯨꯗ ꯃꯈꯣꯏꯅ ꯄꯤꯅꯤꯡꯉꯤꯕ ꯃꯦꯁꯦꯖꯁꯦ ꯑꯃ ꯒ꯭ꯔꯨꯞ ꯑꯃꯗꯤ ꯂꯩꯔꯤ ꯍꯥꯏꯔꯤꯕ꯫ ꯀꯩꯅꯣ ꯍꯥꯏꯗ ꯏꯟꯐꯤꯜꯇ꯭ꯔꯦꯇꯔ ꯑꯣꯏꯔꯤꯁꯦ ꯑꯃꯔꯣꯝꯗꯗꯤ ꯍꯤꯟꯗꯨꯗꯤ ꯑꯣꯏꯗꯦꯕ꯫ ꯃꯣꯁ ꯑꯣꯐ the ꯏꯟꯐꯤꯜꯇ꯭ꯔꯦꯇꯔꯁꯦ ꯕꯪꯒ꯭ꯂꯥꯗꯦꯁꯇꯒꯤ ꯂꯥꯛꯄ ꯅꯠꯇ꯭ꯔꯒ ꯕꯔꯃꯥꯗꯒꯤ ꯂꯥꯛꯏꯕ ꯔꯣꯍꯤꯡꯒꯥꯁꯤꯡꯁꯦ ꯃꯨꯁꯂꯤꯝ ꯉꯥꯛꯇ ꯑꯣꯏꯗꯅꯀꯣ꯫ ꯑꯗꯨꯅ ꯁꯔꯇꯦꯟ ꯒ꯭ꯔꯨꯞ ꯑꯃꯗ, ꯁꯔꯇꯦꯟ ꯖꯥꯇꯤ ꯑꯃꯗ, ꯁꯔꯇꯦꯟ ꯙꯔꯃ ꯆꯠꯄ ꯀꯥꯡꯕꯨ ꯑꯃꯗ ꯇꯥꯔꯒꯦꯠ ꯇꯧꯔꯒ ꯃꯗꯨ ꯇꯧꯋꯦꯅ ꯍꯥꯏꯅ ꯇꯧꯕ ꯃꯇꯝꯁꯤꯗ ꯍꯤꯟꯗꯨ ꯙꯔꯃ ꯆꯠꯄ ꯀꯥꯡꯕꯨꯁꯤꯡꯒꯤ ꯃꯈꯣꯏꯗꯒꯤ ꯀ꯭ꯂꯦꯄꯤꯡ ꯍꯥꯏꯒꯗ꯭ꯔꯥ, ꯑꯦꯄ꯭ꯂꯣꯖ ꯍꯥꯏꯒꯗ꯭ꯔꯥ, "ꯑꯦꯁ, ꯌꯥꯝ ꯐꯩꯅꯦꯍꯦ, ꯑꯩꯈꯣꯏꯒꯤ ꯙꯔꯃ ꯆꯠꯇꯕ ꯃꯤꯁꯤꯡꯁꯤꯕꯨꯗꯤ ꯂꯩꯍꯜꯂꯣꯏ, ꯇꯥꯟꯊꯣꯛꯀꯅꯤ" ꯀꯥꯏꯅ ꯍꯥꯏꯕꯁꯤꯕꯨ ꯍꯥꯏꯔꯤꯕ꯫ ꯁꯨꯃꯥꯏꯅ ꯇꯧꯅ ꯐ꯭ꯔꯣꯝ ꯇꯥꯏꯝ ꯇꯨ ꯏꯚꯟ ꯑꯩꯈꯣꯏꯒꯤ ꯍꯧꯖꯤꯛ ꯂꯩꯔꯤꯕ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗꯤ ꯃꯥꯗꯤ ꯏꯂꯦꯛꯁꯟꯒꯤ ꯃꯣꯗꯇ ꯂꯩ ꯍꯥꯏꯔꯤꯕ꯫ ꯄ꯭ꯔꯥꯏꯝ ꯃꯤꯅꯤꯁꯇꯔ ꯑꯃ ꯑꯣꯏꯕꯅꯤ ꯀꯥꯏꯁꯦ ꯀꯔꯤꯒꯨꯝꯕ ꯃꯇꯝꯗ ꯀꯥꯎꯊꯣꯛꯄꯗꯧꯅ ꯇꯧꯋꯦꯕ꯫ ꯀꯤꯞꯁ ꯑꯣꯟ ꯑꯣꯜꯋꯦꯁ ꯀꯔꯤ ꯍꯥꯏꯅꯤ? ꯀꯔꯤ ꯀꯩꯅꯣ ꯇꯧꯕ, ꯍꯧꯖꯤꯛꯀꯤ ꯏꯂꯦꯛꯁꯟꯒꯤ ꯀꯦꯝꯄꯦꯟ ꯅꯠꯇꯕꯁꯨ ꯏꯂꯦꯛꯁꯟꯒꯤ ꯀꯔꯤ ꯍꯥꯏꯅꯤ, ꯃꯑꯣꯡꯁꯤꯗ ꯑꯗꯨꯝ ꯉꯥꯡꯕ꯫ ꯑꯗꯣ ꯃꯁꯤ ꯑꯩ ꯈꯨꯗꯝ ꯑꯃ ꯁꯨꯝ ꯄꯤꯕꯩ ꯋꯥꯅꯤ꯫ ꯃꯅꯤꯄꯨꯔꯗꯁꯨ ꯍꯧꯖꯤꯛ BJPꯒ ꯀꯣꯡꯒ꯭ꯔꯦꯁꯀ ꯍꯨꯟꯅꯔꯤꯕꯁꯤ ꯃꯥꯏ ꯃꯥꯒꯤ ꯑꯁꯣꯏꯕ ꯃꯌꯥꯝꯁꯦ, ꯁ꯭ꯄꯦꯁꯤꯌꯦꯜꯂꯤ ꯑꯣꯄꯣꯖꯤꯁꯟ ꯄꯣꯂꯤꯇꯤꯀꯦꯜ ꯄꯥꯔꯇꯤꯒꯤꯗꯤ ꯔꯨꯂꯤꯡ ꯄꯥꯔꯇꯤꯅ ꯀꯗꯥꯏꯗ ꯁꯣꯏꯒꯦ ꯍꯥꯏꯗ ꯄꯨꯊꯣꯛꯄꯁꯦ, ꯄꯨꯊꯣꯛꯑꯒ ꯄ꯭ꯔꯖꯥꯗ ꯀꯟꯚꯤꯟꯁ ꯇꯧꯔꯒ, "ꯑꯦ, ꯃꯈꯣꯏꯗꯤ ꯐꯠꯇꯕꯅꯤ, ꯃꯈꯣꯏꯗꯤ ꯐꯦꯜ ꯑꯣꯏꯔꯕꯅꯤ, ꯑꯗꯨꯅ ꯑꯩꯈꯣꯏꯗ ꯁꯞꯄꯣꯔꯠ ꯇꯧ" ꯍꯥꯏꯕꯒꯤ ꯃꯅꯨꯡꯗ ꯏꯆꯦꯜ ꯑꯃꯗ ꯑꯄꯤꯜ ꯇꯧꯔꯤꯕꯅꯤ ꯍꯥꯏꯔꯤꯕ꯫ It's always a struggle for political power. Political power ꯍꯥꯏꯗꯨꯗꯤ ꯃꯌꯥꯝꯗ, ꯄ꯭ꯔꯖꯥꯁꯤꯡ, ꯚꯣꯇꯔꯁꯤꯡꯗ ꯄꯔꯁꯨꯑꯦꯗ ꯇꯧꯕ, ꯃꯈꯣꯏꯅ ꯍꯥꯏꯔꯤꯕ ꯃꯁꯥꯒꯤ ꯄꯣꯂꯤꯇꯤꯀꯦꯜ ꯄꯥꯔꯇꯤꯗꯨꯗ ꯚꯣꯠ ꯄꯤꯍꯟꯕ, ꯑꯗꯨꯒ ꯄꯋꯥꯔ ꯂꯥꯛꯄ꯫ ꯉꯁꯥꯏ ꯀꯩꯅꯣꯁꯨ ꯍꯥꯏꯔꯤꯗꯣ, ꯄꯋꯥꯔꯗ ꯂꯥꯛꯑ ꯃꯇꯨꯡꯗ ꯃꯥꯒꯤ ꯃꯦꯅꯤꯐꯦꯁꯇꯣꯗ ꯂꯩꯔꯤꯕ ꯊꯕꯛꯁꯤꯡ ꯅꯠꯇ꯭ꯔꯒ ꯃꯈꯣꯏ ꯑꯦꯝ ꯑꯦꯟ ꯑꯣꯕꯖꯦꯛꯇꯤꯚ ꯂꯩꯔꯤꯕ, ꯉꯁꯥꯏ ꯂꯩꯕꯥꯛꯀꯤ ꯆꯥꯎꯈꯠ ꯊꯧꯔꯥꯡꯗ ꯃꯈꯣꯏꯅ ꯇꯧꯅꯤꯡꯕꯗꯣ, ꯊꯕꯛꯇꯣ ꯄꯋꯥꯔꯗ ꯂꯩꯔꯒꯗꯤ ꯇꯧꯕ ꯉꯝꯃꯤꯗꯅ, ꯃꯗꯨ ꯇꯧꯅꯕꯒꯤꯗꯃꯛꯇꯅꯤ꯫ ꯑꯣꯖꯥ ꯑꯅꯧꯕꯁꯨ ꯃꯔꯛ ꯊꯠꯅ ꯑꯩꯅ ꯂꯥꯛꯆꯅꯤꯡꯉꯤꯅ, ꯍꯧꯖꯤꯛꯁꯤ ꯄꯣꯂꯤꯇꯤꯀꯦꯜ ꯄꯥꯔꯇꯤꯁꯤꯡꯒꯤ ꯑꯣꯏꯅ ꯃꯈꯣꯏꯒꯤ ꯃꯔꯨꯑꯣꯏꯕ ꯄꯥꯟꯗꯝꯒꯤ ꯃꯅꯨꯡꯗ ꯄꯋꯥꯔ ꯄꯥꯏꯕꯁꯤꯁꯨ ꯑꯃꯅꯤ꯫ ꯑꯗꯨꯕꯨ ꯍꯧꯖꯤꯛ ꯂꯥꯛꯏꯕ ꯋꯥꯐꯝꯗꯤ ꯏꯁꯨꯁꯤ ꯅꯥꯊꯩꯔꯒ ꯚꯣꯠꯇꯅ ꯍꯦꯟꯅ ꯀꯥ ꯍꯦꯟꯅ ꯂꯨꯞꯁꯟꯈ꯭ꯔꯕ ꯍꯥꯏꯕ ꯋꯥꯐꯝꯁꯤꯅꯤ꯫ ꯁꯤ ꯃꯇꯥꯡꯁꯤ ꯇꯦꯟꯇꯛꯅ ꯑꯣꯖꯥꯒꯤ ꯀꯔꯤ ꯃꯣꯠ ꯂꯩ? ꯃꯁꯤ ꯑꯌꯥꯝꯕ ꯄꯣꯂꯤꯇꯤꯀꯦꯜ ꯄꯥꯔꯇꯤꯁꯤꯡꯅ ꯃꯁꯤ ꯀꯔꯤ ꯍꯥꯏꯅꯤ, ꯃꯇꯝ ꯆꯥꯗꯦ, ꯃꯇꯝ ꯆꯥꯗꯦ ꯑꯩꯈꯣꯏ ꯍꯥꯏꯅꯩ ꯍꯥꯏꯔꯤꯕ꯫ ꯉꯁꯥꯏꯒꯤ ꯂꯩꯕꯥꯛꯀꯤ ꯏꯔꯥꯡꯁꯤ ꯂꯣꯏꯁꯤꯟꯗ꯭ꯔꯤꯉꯩ ꯃꯇꯝꯗ ꯄꯣꯂꯤꯇꯤꯛꯁꯀꯤ ꯇꯧꯔꯨꯕ, ꯄꯣꯂꯤꯇꯤꯀꯦꯜ ꯃꯤꯇꯤꯡ ꯇꯧꯕ ꯐꯥꯎꯕ ꯑꯌꯥꯝꯕ ꯃꯁꯤ ꯇꯧꯒꯨꯝꯁꯦꯅ ꯑꯗꯨꯝ ꯇꯣꯛꯅꯩ ꯍꯥꯏꯔꯤꯕ ꯑꯩꯈꯣꯏꯅ ꯅꯣꯂꯦꯖ ꯂꯩꯕꯗ꯫ ꯀꯔꯤꯒꯨꯝꯕꯗ ꯃꯁꯤ ꯃꯇꯝ ꯆꯥꯗꯅ ꯑꯩꯈꯣꯏ ꯚꯣꯠꯀꯤ ꯋꯥ ꯉꯥꯡꯕꯁꯦ ꯄ꯭ꯔꯖꯥꯁꯤꯡꯅ ꯀꯩꯅꯣ ꯇꯧꯒꯅꯤ ꯍꯥꯏꯅ ꯑꯗꯨꯃꯥꯏꯅ ꯇꯧꯅ ꯑꯌꯥꯝꯕ ꯃꯇꯝꯁꯦ ꯑꯦꯚꯣꯏꯗ ꯇꯧꯏ꯫ ꯏꯂꯦꯛꯁꯟꯕꯨꯗꯤ ꯆꯍꯤ ꯑꯃ ꯃꯈꯥꯏ ꯐꯥꯎ ꯂꯩꯔꯤꯀꯣ꯫ ꯑꯗꯨꯕꯨ ꯑꯗꯨ ꯂꯩꯖꯔꯒꯁꯨ ꯄꯋꯥꯔꯗ ꯂꯥꯛꯅꯤꯡꯕꯅꯤꯅ ꯀꯔꯤꯒꯨꯝꯕ ꯃꯇꯝꯗ ꯃꯁꯤ ꯀꯔꯤ ꯍꯥꯏꯅꯤ, ꯏꯂꯦꯛꯁꯟꯒꯤ ꯃꯣꯠꯇ ꯍꯦꯛ ꯂꯥꯛꯄ, ꯁꯤ ꯀꯣꯡꯒ꯭ꯔꯦꯁ ꯄꯥꯔꯇꯤꯒꯤ ꯄ꯭ꯔꯣꯇꯦꯁ, ꯉꯁꯥꯏꯒꯤ ꯚꯣꯠ ꯆꯣꯔꯒ ꯍꯥꯏꯔꯤꯕ ꯈꯣꯠꯂꯤꯕꯁꯦ, is nothing but ꯉꯁꯥꯏꯒꯤ ꯚꯣꯠ ꯈꯣꯝꯅꯕꯒꯤ ꯄ꯭ꯂꯣꯏ ꯑꯃꯅꯦ ꯍꯥꯏꯔꯤꯕ꯫ ꯑꯗꯨ ꯑꯗꯨꯝ ꯁꯤꯖꯤꯟꯅꯩ꯫ ꯑꯗꯨ ꯃꯁꯤ ꯐꯕ꯭ꯔꯥ ꯐꯠꯇꯕ꯭ꯔꯥ ꯍꯥꯏꯗꯨꯗꯤ ꯃꯗꯨꯕꯨ ꯇꯥꯔꯤꯕ ꯄ꯭ꯔꯖꯥꯁꯤꯡꯅ how do they receive such kind of message, ꯑꯗꯨꯗ ꯗꯤꯄꯦꯟ ꯇꯧ ꯇꯥꯔꯦꯀꯣ꯫ ꯑꯣꯀꯦ, ꯊꯥꯒꯠꯆꯔꯤ ꯑꯣꯖꯥ ꯅꯣꯒꯦꯁꯣꯔ꯫ ꯃꯈꯥ ꯇꯥꯕꯁꯤ ꯑꯩꯅ ꯀꯩꯗꯧꯔꯒꯦ? ꯊꯥꯒꯠꯆꯔꯤ ꯑꯣꯖꯥ ꯅꯣꯒꯦꯁꯣꯔ꯫ ꯃꯈꯥ ꯇꯥꯕꯁꯤ ꯑꯣꯖꯥ ꯆꯤꯡꯂꯦꯟ ꯂꯥꯛꯆꯒꯦ꯫ ꯑꯣꯖꯥ ꯆꯤꯡꯂꯦꯟ, ꯃꯔꯨꯑꯣꯏꯅ ꯍꯧꯖꯤꯛꯁꯤ ꯂꯥꯛꯏꯁꯤ, ꯍꯧꯖꯤꯛ ꯂꯩꯔꯤꯕ ꯐꯤꯕꯝꯁꯤꯗ, ꯍꯧꯖꯤꯛ ꯂꯩꯔꯤꯕ ꯃꯅꯤꯄꯨꯔꯒꯤ ꯄꯣꯂꯤꯇꯤꯀꯦꯜꯒꯤ ꯑꯗꯨꯒ ꯂꯩꯔꯤꯕ ꯁꯤꯆꯨꯋꯦꯁꯟꯁꯤꯗ ꯚꯣꯠꯀꯤ ꯃꯇꯥꯡꯗ ꯋꯥꯔꯤ ꯁꯥꯟꯅꯕ, ꯅꯠꯇ꯭ꯔꯒ ꯑꯩꯈꯣꯏꯒꯤ ꯄꯣꯂꯤꯇꯤꯀꯦꯜ ꯄꯥꯔꯇꯤꯁꯤꯡꯅ ꯚꯣꯠ ꯈꯣꯝꯕ ꯃꯥꯟꯕ ꯃꯑꯣꯡꯗ ꯋꯥ ꯉꯥꯡꯅꯕ, ꯕ꯭ꯂꯦꯝ ꯒꯦꯝ ꯇꯧꯅꯕꯁꯤ ꯃꯇꯥꯡ ꯆꯥꯏꯌꯦꯅ ꯂꯧꯕ꯭ꯔꯥ? ꯑꯣꯖꯥ ꯆꯤꯡꯂꯦꯝ ꯀꯃꯥꯏꯅ ꯊꯝꯕꯤꯅꯤꯡꯉꯤ? ꯑꯩꯈꯣꯏꯒꯤ ꯍꯧꯖꯤꯛꯀꯤꯁꯤꯗ ꯑꯩꯅ ꯍꯥꯏꯖꯅꯤꯡꯉꯤꯁꯦ, ꯃꯇꯥꯡ ꯆꯥꯕ ꯍꯥꯏꯁꯤ ꯃꯣꯏꯗꯤ ꯑꯩꯈꯣꯏꯒꯤ ꯏꯂꯦꯛꯁꯟ ꯃꯃꯥꯡ, ꯑꯗꯨ ꯏꯂꯦꯛꯁꯟ ꯅꯨꯃꯤꯠ, ꯁꯤꯐꯧꯁꯤꯗꯤ ꯃꯣꯏꯁꯤ ꯌꯥꯝ ꯊꯋꯥꯏ ꯌꯥꯎꯏꯀꯣ꯫ ꯏꯂꯦꯛꯁꯟ ꯅꯣꯡꯉꯥꯟꯕꯗꯩꯗꯤ ꯑꯃ ꯐꯤꯌꯥꯔꯋꯦꯜ ꯄꯤꯈ꯭ꯔꯅꯤ꯫ ꯍꯥꯏꯗꯤ ꯃꯥꯒꯤ ꯑꯣꯜꯃꯣꯁ ꯃꯥꯒꯤ ꯋꯥꯔꯀꯔꯁꯤꯡꯗꯩꯁꯨ ꯄꯤꯈ꯭ꯔꯅꯤ, ꯃꯥꯒꯤ ꯌꯥꯝꯅ ꯀ꯭ꯂꯣꯖ ꯑꯣꯏꯕ ꯋꯥꯔꯀꯔ, ꯌꯥꯝꯅ ꯍꯥꯔꯗ ꯋꯥꯔꯀꯔ ꯍꯥꯏꯇꯥꯔꯦ, ꯑꯗꯨ ꯑꯃꯅꯤꯒꯗꯤ ꯑꯗꯨꯝ ꯂꯣꯏꯅꯔꯝꯒꯗ꯭ꯔꯥ꯫ ꯑꯗꯩꯗꯤ ꯑꯗꯨꯝ ꯃꯥꯁꯤ ꯑꯗꯨꯝ ꯇꯧꯔꯅꯤ, ꯑꯗꯩ ꯄꯩꯁꯥ ꯇꯥꯟꯕ ꯍꯧꯈ꯭ꯔꯅꯤ꯫ ꯑꯗꯒꯤ ꯃꯊꯪꯒꯤ ꯏꯂꯦꯛꯁꯟ ꯃꯌꯥꯗꯨꯗ ꯑꯃꯨꯛ ꯊꯣꯔꯛꯀꯗꯣꯏꯅꯦ ꯁꯤꯒꯤ ꯊꯕꯛꯁꯦꯀꯣ꯫ ꯑꯗꯨꯅ ꯍꯧꯖꯤꯛꯁꯤ ꯃꯅꯤꯄꯨꯔꯗ ꯄ꯭ꯔꯁꯤꯗꯦꯟ ꯔꯨꯜꯁꯤ ꯁꯥꯡꯗꯣꯔꯛꯄ꯫ ꯁꯥꯡꯗꯣꯔꯛꯄꯁꯤꯅ ꯏꯂꯦꯛꯁꯟꯗꯤ ꯁꯨꯝ ꯅꯛꯁꯜꯂꯛꯄ꯫ ꯑꯗꯨꯅ ꯃꯁꯤ ꯂꯩꯉꯥꯛꯁꯦ ꯑꯃꯨꯛ ꯍꯜꯂꯛꯑꯔꯣꯏꯗ꯭ꯔꯥ? ꯑꯗꯨꯒ ꯀꯔꯤꯒꯨꯝꯕ ꯍꯜꯂꯛ ꯇꯥꯔꯒꯁꯨ ꯌꯥꯝ ꯇꯦꯜꯂꯅꯤ ꯃꯇꯝꯗꯨꯗꯗꯤ, ꯅꯠꯇ꯭ꯔꯥ? ꯑꯗꯨꯅ ꯍꯧꯖꯤꯛꯇꯒꯤ ꯍꯧꯅ ꯑꯩꯈꯣꯏꯒꯤ ꯏꯂꯦꯛꯁꯟꯒꯤ ꯄ꯭ꯔꯤꯄꯦꯌꯔꯅꯦꯁꯁꯤ ꯑꯗꯨꯝ ꯈꯔ ꯈꯔ ꯑꯗꯨꯝ ꯍꯧꯅꯕꯁꯤ ꯃꯥꯜꯂꯦ꯫ ꯑꯗꯨꯒ ꯅꯧꯅ ꯀꯦꯟꯗꯤꯗꯦꯠ ꯑꯣꯏꯒꯗꯕ ꯈꯔꯁꯨ ꯊꯧꯔꯥꯡ ꯇꯧꯕꯁꯤ ꯑꯗꯨꯝ ꯎꯏꯌꯦꯕ꯫ ꯑꯗ ꯑꯩꯅ ꯃꯁꯤꯗ ꯑꯃ ꯊꯝꯖꯅꯤꯡꯉꯤꯅ, ꯍꯧꯖꯤꯛꯀꯤ ꯑꯩꯈꯣꯏꯒꯤ ꯃꯥꯒꯤ ꯇꯣꯄꯤꯛꯁꯤꯗ ꯂꯥꯛꯑꯀꯥꯟꯁꯤꯗꯩꯗ, ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯁꯦ ꯃꯁꯤ ꯏꯂꯦꯛꯁꯟ ꯃꯇꯝꯗꯗꯤ ꯌꯥꯝ ꯊꯣꯔꯛꯏꯀꯣ꯫ ꯅꯦꯁꯅꯦꯜ ꯄꯥꯔꯇꯤ, ꯔꯤꯖꯅꯦꯜ ꯄꯥꯔꯇꯤ, ꯑꯗꯒꯤ ꯂꯣꯀꯦꯜ ꯄꯥꯔꯇꯤ, ꯃꯃꯤꯡꯁꯤ ꯇꯣꯉꯥꯟ ꯇꯣꯉꯥꯟꯕ ꯃꯌꯥꯝꯁꯤ ꯌꯥꯝ ꯊꯣꯔꯛꯑꯦꯀꯣ꯫ ꯑꯗꯣ ꯍꯥꯏꯔꯤꯕ ꯄꯣꯂꯤꯇꯤꯀꯦꯜ ꯄꯥꯔꯇꯤꯁꯤꯡꯁꯦ ꯃꯁꯤꯒꯤ ꯑꯦꯛꯖꯤꯁꯇꯦꯟꯁꯁꯦ ꯂꯩ ꯍꯥꯏꯕꯁꯤ ꯃꯔꯛꯀꯤ ꯃꯇꯝꯗꯗꯤ ꯑꯩꯈꯣꯏꯅ ꯎꯗꯕꯗꯧꯅ ꯇꯧꯋꯦꯕ꯫ ꯃꯔꯛꯇ ꯎꯔꯤꯗꯤ ꯀꯅꯥꯅꯣ ꯍꯥꯏꯕ ꯃꯇꯝꯗ ꯁꯤꯚꯤꯜ ꯁꯣꯁꯥꯏꯇꯤ ꯑꯣꯔꯒꯅꯥꯏꯖꯦꯁꯟꯅꯦꯕ꯫ ꯃꯤꯌꯥꯝꯒ ꯍꯛꯊꯦꯡꯅꯅ ꯁꯝꯅꯔꯒ ꯊꯕꯛ ꯇꯧꯔꯤꯕ, ꯃꯤꯌꯥꯝꯒꯤꯁꯨ ꯂꯧꯈꯠꯂꯤꯁꯤꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯅ ꯇꯧ ꯂꯩꯔꯦꯕ꯫ ꯑꯗꯨꯒ ꯄꯣꯂꯤꯇꯤꯀꯦꯜꯒꯤ ꯄꯥꯔꯇꯤꯁꯤꯡꯁꯤꯗꯤ ꯑꯩꯈꯣꯏꯒꯤ ꯑꯣꯟꯂꯤ ꯑꯩꯈꯣꯏꯒꯤ ꯏꯂꯦꯛꯁꯟ ꯈꯛꯇꯒꯤ ꯑꯗꯨꯋꯥꯏꯗꯨꯗ ꯑꯗꯨꯝ ꯃꯣꯏꯁꯤ ꯑꯗꯨꯝ ꯁꯤ ꯈꯛꯇꯒꯤ ꯃꯣꯏ ꯊꯕꯛꯁꯦ ꯁꯤ ꯈꯛꯇꯅꯦ ꯑꯗꯨꯝ ꯂꯧꯕ꯫ ꯑꯗꯨꯅ ꯁꯝꯅ ꯍꯥꯏꯔꯕꯗ ꯃꯈꯣꯏꯒꯤ, ꯀꯔꯤ ꯍꯥꯏꯅꯤ, ꯚꯣꯠꯂꯥꯏ ꯆꯨꯕ ꯍꯥꯏꯇꯥꯔꯦ꯫ ꯚꯣꯠꯂꯥꯏ ꯆꯨꯕ ꯍꯥꯏꯅꯤ ꯁꯤꯒꯤ ꯄꯣꯠꯁꯦ꯫ ꯑꯗꯩꯗ ꯑꯃ ꯅꯤꯡꯁꯤꯡꯉꯛꯑꯦ꯫ ꯑꯩꯈꯣꯏꯒꯤ ꯌꯥꯝ ꯂꯤꯔꯕ ꯄꯣꯂꯤꯇꯤꯁꯤꯌꯥꯟ ꯑꯃ, ꯌꯥꯝ ꯂꯤꯔꯕ ꯄꯣꯂꯤꯇꯤꯁꯤꯌꯥꯟ ꯑꯃ, ꯃꯥꯁꯤ ꯆꯍꯤꯁꯨ ꯌꯥꯗ꯭ꯔꯕ, ꯑꯗꯨ ꯌꯥꯝ ꯀꯟꯅ ꯅꯥꯔꯕ ꯃꯥꯁꯦ꯫ ꯅꯥꯕꯁꯤꯗꯩꯗ ꯊꯥꯡꯗꯣꯛꯑꯝꯗꯥꯏꯁꯤꯐꯥꯎꯗ ꯃꯥꯗꯤ ꯒ꯭ꯌꯥꯟꯗꯤ ꯂꯩꯕꯖꯥꯠꯅꯦꯕ꯫ ꯑꯗ ꯃꯥꯒꯤ ꯏꯆꯥ ꯆꯪ ꯑꯣꯏꯅ ꯂꯣꯏ ꯀꯧꯁꯜꯂꯛꯑꯦ꯫ ꯑꯗꯨꯒ ꯃꯥꯅ ꯑꯩꯒꯤ ꯀꯩꯅꯣꯗ, ꯀꯥꯡꯒꯗ ꯅꯣꯏꯅ ꯎꯗꯕ, ꯅꯍꯥꯟꯈꯩ ꯎꯗꯕ ꯄꯛꯁꯤ ꯑꯃ ꯂꯩꯅꯤ, ꯄꯨꯊꯣꯔꯛꯑꯣ ꯍꯥꯏꯌꯦ꯫ ꯑꯗꯩꯗ ꯃꯣꯏꯅ ꯄꯨꯊꯣꯔꯛꯑ ꯊꯥꯡꯗꯣꯔꯛꯑꯖꯥꯠꯅꯤ꯫ ꯑꯗ ꯁꯣꯒꯗꯣ ꯄꯤꯅ ꯍꯥꯡꯗꯣꯛꯍꯜꯂꯦ ꯃꯥꯏ ꯃꯃꯥꯡꯗ꯫ ꯑꯗꯨ ꯄꯩꯁꯥꯗꯨ ꯀꯌꯥ ꯂꯩꯔꯤ ꯊꯤꯍꯜꯂꯤ꯫ ꯑꯗꯨꯒ ꯍꯥꯏꯔꯛꯏ, ꯄꯩꯁꯥꯁꯦ ꯁꯨꯃꯥꯏꯅ ꯂꯩꯌꯦꯅ꯫ "ꯑꯗꯨ ꯚꯣꯠ ꯀꯣꯟꯅꯈꯤꯗ꯭ꯔꯥ? ꯏꯄꯥ ꯑꯃꯨꯛꯇꯪꯗꯤ ꯂꯦꯞꯄꯝꯈꯤꯒꯦ" ꯍꯥꯏ꯫ ꯍꯥꯏꯗꯤ ꯑꯔꯣꯏꯕ ꯃꯇꯝꯗꯨꯐꯥꯎꯗ ꯉꯁꯥꯏꯒꯤ ꯏꯂꯦꯛꯁꯟꯁꯤꯗ ꯉꯁꯥꯏꯒꯤ ꯉꯥꯎꯈ꯭ꯔꯗꯤꯀꯣ꯫ ꯅꯣꯏꯒꯤ ꯍꯔꯤꯅꯥꯝ ꯀꯩꯀꯥꯒ ꯆꯪꯗꯕꯖꯥꯠꯅꯤ꯫ ꯚꯣꯠ, ꯚꯣꯠ, ꯚꯣꯠ ꯍꯥꯏꯅ ꯑꯗꯨꯝ ꯇꯧꯕꯖꯥꯠꯅꯦꯕꯀꯣ꯫ ꯑꯗꯨꯅ ꯃꯁꯤꯁꯨ ꯑꯃꯅꯤ꯫ ꯑꯗꯨꯒ ꯑꯩꯅ ꯍꯧꯖꯤꯛ ꯍꯥꯏꯖꯅꯤꯡꯉꯤꯅ, ꯃꯅꯤꯄꯨꯔꯒꯤ ꯂꯨꯔ ꯂꯨꯔꯕ ꯏꯁꯨꯁꯤꯡꯁꯤꯗꯩꯗ ꯄꯣꯂꯤꯇꯤꯀꯦꯜ ꯄꯥꯔꯇꯤꯁꯤꯡꯁꯤꯅ ꯃꯁꯥ ꯃꯁꯥꯒꯤ ꯑꯩꯈꯣꯏꯒꯤ ꯃꯣꯠ ꯐꯣꯡꯗꯣꯛꯑꯒ ꯉꯁꯥꯏꯒꯤ ꯀꯩꯅꯣꯁꯦ, ꯑꯏꯕ ꯄꯥꯝꯐ꯭ꯂꯦꯠ ꯑꯣꯏꯅ ꯂꯩꯍꯧꯒꯗꯕ, ꯏꯔꯒ ꯂꯩꯍꯧꯗꯕ ꯗꯣꯀꯨꯃꯦꯟ ꯑꯃꯠꯇ ꯐꯣꯡꯕꯁꯤ ꯎꯗꯦ꯫ ꯑꯗꯨꯕꯨꯗꯤ ꯃꯁꯥꯒꯤ ꯏꯂꯦꯛꯁꯟꯒꯤ ꯃꯦꯅꯤꯐꯦꯁꯇꯣ ꯐꯥꯎꯗ ꯍꯧꯖꯤꯛꯇꯤ ꯀꯣꯄꯤ ꯊꯤꯔꯨꯕꯗꯣ ꯀꯩꯁꯨ ꯐꯪꯉꯔꯣꯏ꯫ ꯃꯥꯏ ꯃꯥꯏ ꯑꯣꯐꯤꯁꯇ ꯊꯤꯕꯗ ꯐꯪꯉꯔꯣꯏꯕꯀꯣ꯫ ꯑꯗ ꯌꯥꯝꯅ ꯃꯔꯨ ꯑꯣꯏꯔꯤꯁꯦ ꯁꯝꯅ ꯍꯥꯏꯔꯕꯗ ꯃꯅꯤꯄꯨꯔꯒꯤ ꯍꯧꯖꯤꯛ ꯚꯥꯏꯂꯦꯟꯁ ꯊꯣꯛꯏꯁꯤꯗꯩꯗ ꯃꯈꯣꯏꯒꯤ ꯑꯣꯏꯕ ꯁ꯭ꯇꯦꯟ, ꯃꯈꯣꯏꯒꯤ ꯑꯣꯏꯕ ꯄꯣꯖꯤꯁꯟ, ꯑꯗꯨꯒ ꯃꯈꯣꯏꯒꯤ ꯑꯣꯏꯕ ꯍꯥꯏꯇꯥꯔꯦ, ꯃꯁꯤꯒꯤ ꯋꯥꯔꯣꯏꯁꯤꯟ ꯑꯃ ꯂꯥꯛꯅꯅꯕꯒꯤ ꯂꯝꯕꯦꯜ ꯎꯠꯄ ꯑꯗꯨꯒꯨꯝꯕ ꯗꯣꯀꯨꯃꯦꯟꯁꯤꯡ ꯃꯣꯏ ꯐꯣꯡꯒꯗꯕꯅꯦꯕ꯫ ꯁꯤ ꯃꯄꯥꯟꯗ ꯂꯣꯏ ꯇꯧꯅꯩ ꯉꯥꯛꯇꯅꯤ꯫ ꯁ꯭ꯋꯥꯏꯁꯤꯗ ꯃꯣꯏꯁꯤ ꯄꯨꯔꯥ ꯑꯦꯕꯁꯦꯟ ꯑꯣꯏꯔꯦꯀꯣ꯫ ꯑꯗꯒꯤ ꯑꯃꯨꯛ ꯃꯅꯤꯄꯨꯔꯒꯤ ꯍꯟꯗꯛꯇ ꯉꯔꯥꯡ ꯅꯍꯥꯟ ꯄꯨꯊꯣꯛꯈꯤꯕ ꯕꯖꯦꯠꯁꯤ ꯃꯅꯤꯄꯨꯔꯒꯤ ꯃꯄꯨꯡ ꯐꯥꯕ ꯐꯨꯜ ꯕꯖꯦꯠꯅꯦꯕ꯫ ꯁꯤꯒꯤ ꯕꯖꯦꯠꯁꯦ ꯄꯨꯊꯣꯔꯛꯄ ꯃꯇꯝꯁꯤꯗ ꯀꯃꯦꯟ ꯑꯃꯨꯛ ꯄꯤꯗꯦ꯫ ꯍꯥꯏꯗꯤ ꯌꯥꯅꯤꯡꯕ ꯌꯥꯏ, ꯌꯥꯅꯤꯡꯗꯕ ꯌꯥꯏ, ꯅꯠꯇ꯭ꯔꯒꯅ ꯁ꯭ꯋꯥꯏꯁꯤꯗ ꯃꯥꯒꯤ ꯔꯤꯖꯔꯕꯦꯁꯟ ꯂꯩꯔꯝꯕ ꯌꯥꯏ, ꯅꯠꯇ꯭ꯔꯒꯅ ꯏꯚꯟ ꯊꯥꯒꯠ ꯋꯥꯍꯩꯕꯨ ꯑꯣꯏꯔꯁꯨ, ꯑꯃꯕꯨ ꯑꯣꯏꯔꯁꯨ, ꯃꯣꯠ ꯑꯃꯠꯇ ꯄꯤꯗꯦꯕ꯫ ꯑꯗꯨꯅ ꯉꯁꯥꯏꯒꯤ ꯑꯩꯈꯣꯏꯒꯤ ꯍꯟꯗꯛꯀꯤ ꯕꯖꯦꯠꯇꯨꯗꯗꯤ ꯂꯨꯄꯥ ꯀꯔꯣꯔ 7000ꯃꯨꯛꯀꯤ ꯃꯌꯥꯗꯤ ꯒ꯭ꯔꯥꯟꯠꯁꯇ ꯀꯛꯊꯠꯈ꯭ꯔꯒ, ꯂꯨꯄꯥ ꯀꯔꯣꯔ 2000ꯒ ꯈꯔ ꯍꯦꯟꯕꯗꯨꯅ ꯑꯩꯈꯣꯏꯒꯤ ꯁ꯭ꯄꯦꯁꯦꯜ ꯄꯦꯀꯦꯖꯅꯤ ꯍꯥꯏꯅꯕꯗꯨꯗ ꯃꯤ ꯈꯔ ꯑꯃꯗꯤ ꯍꯔꯥꯎꯗꯅ ꯃꯗꯨꯗ ꯑꯩꯈꯣꯏꯒꯤ ꯈꯨꯠ ꯊꯥꯡꯒꯠꯂꯤꯅꯦꯕꯀꯣ꯫ ꯑꯗꯣ ꯁ꯭ꯋꯥꯏꯁꯤꯗꯁꯨ ꯑꯩꯈꯣꯏ ꯃꯣꯏꯁꯤ ꯃꯣꯠ ꯄꯤꯕ ꯎꯗꯦꯕ꯫ ꯑꯗꯒꯤ ꯍꯧꯖꯤꯛ ꯑꯩꯈꯣꯏꯒꯤ ꯅꯪꯒꯤ NREGSꯁꯤ ꯆꯍꯤ ꯑꯃ ꯄꯨꯔꯥ ꯑꯩꯈꯣꯏꯒꯤ ꯀꯩꯅꯣ ꯑꯣꯏꯔꯤꯅꯤ, ꯄꯨꯔꯥ ꯍꯥꯡꯉꯤꯅꯤ, ꯄꯩꯁꯥꯁꯦ ꯑꯝꯇ ꯂꯥꯛꯈꯤꯗ꯭ꯔꯤꯅꯤ꯫ ꯂꯨꯄꯥ ꯀꯔꯣꯔ 1500, 500 ꯂꯧꯕ ꯌꯥꯕ, ꯐꯪꯕ ꯌꯥꯕ, ꯗꯤꯃꯥꯟ ꯗ꯭ꯔꯤꯚꯟ ꯑꯣꯏꯕ ꯑꯗꯨꯒꯨꯝꯕ NREGS ꯆꯥꯎꯈ꯭ꯔꯕ, ꯈꯨꯡꯒꯪꯗ ꯀꯥꯟꯅꯒꯗꯧꯔꯤꯕ, ꯑꯗꯨ ꯃꯅꯤꯄꯨꯔ ꯄꯨꯝꯕ ꯀꯥꯟꯅꯒꯗꯧꯔꯤꯕ, ꯃꯗꯨꯃ ꯆꯍꯤ ꯑꯃ ꯄꯨꯔꯥ ꯀꯥꯡꯉꯒ ꯑꯩꯈꯣꯏꯒꯤ ꯖꯦꯔꯣꯗ ꯂꯩ ꯃꯇꯝꯗ, ꯍꯥꯏꯗꯤ ꯁꯦꯟꯇꯔꯒꯤ ꯐꯟ ꯔꯤꯂꯤꯁ ꯇꯧꯕꯁꯤ ꯖꯦꯔꯣꯗ ꯂꯩ ꯃꯇꯝꯗ ꯑꯗꯨꯗꯁꯨ ꯃꯣꯠ ꯄꯤꯗꯦ꯫ ꯑꯗꯒꯤ ꯑꯃꯨꯛ ꯐꯥꯏꯅꯥꯟꯁ ꯀꯣꯃꯤꯁꯟꯒꯤ ꯈꯨꯠꯊꯥꯡꯗ ꯍꯟꯗꯛ ꯑꯩꯈꯣꯏꯒꯤ ꯃꯥꯒꯤ ꯔꯨꯔꯦꯜꯒꯤ ꯁꯤꯒꯤ ꯒꯕꯔꯅꯥꯟꯁꯀꯤ ꯍꯥꯏꯇꯥꯔꯦꯀꯣ, ꯁꯤꯒ ꯃꯔꯤ ꯂꯩꯅꯅ ꯃꯥꯒꯤ ꯐꯪꯐꯝ ꯊꯣꯛꯄ ꯁꯦꯟꯐꯝꯁꯤ ꯂꯥꯁ 3 ꯌꯔꯁꯤꯗ ꯖꯦꯔꯣ, ꯖꯦꯔꯣ, ꯖꯦꯔꯣ ꯂꯩ ꯃꯇꯝꯗ, ꯃꯗꯨꯗꯁꯨ ꯑꯩꯈꯣꯏ ꯃꯣꯠ ꯄꯤꯗꯦꯀꯣ꯫ ꯑꯗꯨꯅ ꯃꯈꯣꯏꯅ ꯇꯧꯔꯤꯁꯤ ꯀꯔꯤꯅꯣ ꯁꯤ ꯑꯩꯈꯣꯏꯁꯤ ꯃꯤꯌꯥꯝꯁꯤ ꯑꯩꯈꯣꯏꯒꯤ ꯀꯔꯤ ꯍꯥꯏꯅꯤ, ꯚꯥꯞ ꯇꯥꯗꯕ ꯍꯥꯏꯇꯥꯔꯦ꯫ ꯑꯗꯨꯅ ꯂꯩꯕꯥꯛꯀꯤ ꯃꯔꯨ ꯃꯔꯨ ꯑꯣꯏꯕ ꯏꯁꯨꯁꯤꯡꯁꯤꯗꯩꯗ ꯃꯈꯣꯏꯒꯤ ꯆꯞ ꯆꯥꯕ ꯁ꯭ꯇꯦꯟ, ꯆꯞ ꯆꯥꯕ ꯑꯣꯄꯤꯅꯤꯌꯟ, ꯑꯗꯨꯒ ꯆꯞ ꯆꯥꯕ ꯃꯥꯒꯤ ꯄꯥꯔꯇꯤ ꯑꯣꯏꯕ ꯋꯥꯁꯤ, ꯐꯤꯔꯦꯞꯁꯤ ꯍꯥꯏꯕꯁꯤ ꯑꯩꯈꯣꯏ ꯃꯅꯤꯄꯨꯔꯗ ꯊꯦꯡꯅꯗꯦꯕ꯫ ꯑꯗꯨꯅ ꯏꯂꯦꯛꯁꯟ ꯃꯇꯝꯗꯗꯤ ꯃꯈꯣꯏꯁꯦ ꯄꯨꯔꯥ ꯑꯩꯈꯣꯏ ꯖꯦꯝꯁ ꯕꯣꯟ ꯑꯣꯟꯊꯣꯔꯛꯀꯗꯣꯏꯅꯤ꯫ ꯑꯗꯨꯒ ꯍꯦꯛ ꯑꯩꯈꯣꯏ ꯏꯂꯦꯛꯁꯟ ꯅꯣꯡꯉꯥꯟꯕꯗꯩꯗꯤ ꯃꯣꯏꯁꯦ ꯁꯦꯡꯒꯝ ꯕꯣꯟ ꯑꯣꯟꯈ꯭ꯔꯅꯦꯕ꯫ ꯑꯗꯨꯅ ꯃꯗꯥꯏꯗꯨꯗ ꯑꯩꯈꯣꯏꯒꯤ, ꯀꯔꯤ ꯍꯥꯏꯅꯤ, ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯁꯤ, ꯃꯁꯤ ꯑꯩꯈꯣꯏꯒꯤ ꯃꯅꯤꯄꯨꯔ ꯃꯤꯌꯥꯝꯒꯤ ꯊꯕꯛ ꯇꯧꯅꯤ ꯍꯥꯏꯗꯨꯅ ꯆꯣꯡꯊꯣꯛꯏꯕ, ꯂꯩꯕꯥꯛꯀꯤꯗꯃꯛꯇ ꯃꯁꯤ ꯃꯃꯥꯏ ꯆꯨꯝꯅꯤꯅ ꯊꯣꯔꯛꯏꯕ ꯑꯗꯨꯒꯨꯝꯕ ꯄꯣꯂꯤꯇꯤꯀꯦꯜ ꯄꯥꯔꯇꯤꯁꯤꯡ, ꯅꯦꯁꯅꯦꯜ ꯄꯥꯔꯇꯤꯕꯨ ꯑꯣꯏꯔꯣ, ꯂꯣꯀꯦꯜ ꯄꯥꯔꯇꯤꯁꯤꯡꯕꯨ ꯑꯣꯏꯔꯣ, ꯑꯩꯅ ꯎꯖꯕ ꯃꯇꯝꯗꯗꯤ ꯄꯥꯔꯇꯤꯁꯤ only at the time of ꯑꯩꯈꯣꯏ ꯏꯂꯦꯛꯁꯟ, ꯏꯂꯦꯛꯁꯟꯗ ꯍꯦꯔꯣ ꯑꯣꯏꯅ ꯊꯣꯔꯛꯄ ꯅꯠꯇꯅ ꯑꯇꯩ ꯃꯔꯛꯀꯤ ꯃꯇꯝꯁꯤꯗꯤ ꯃꯁꯤꯒꯤ ꯊꯕꯛꯁꯤꯗꯤ ꯃꯣꯏꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ ꯁꯤꯟꯅꯕꯗꯧ ꯇꯧꯔꯦ꯫ COꯁꯤꯡꯗ ꯁꯤꯟꯅꯕꯗꯧ ꯇꯧꯔꯦ꯫ ꯑꯣꯀꯦ꯫ ꯃꯗꯨꯋꯥꯏꯗꯨꯗꯅꯤ ꯑꯩꯈꯣꯏꯒꯤ ꯃꯇꯝ ꯑꯃꯗ 2001ꯒꯤ ꯃꯇꯨꯡ ꯍꯥꯏꯇꯥꯔꯦ꯫ 1ꯒꯤ ꯃꯇꯨꯡ 2002, 1 ꯑꯗꯨꯋꯥꯏꯗ ꯑꯣꯏꯒꯗ꯭ꯔꯥ ꯍꯥꯏꯅ ꯈꯜꯂꯦ꯫ ꯑꯩꯈꯣꯏ ꯃꯅꯤꯄꯨꯔꯗ ꯁꯣꯃꯅꯥꯊ ꯆꯦꯇꯔꯖꯤꯅ ꯑꯩꯈꯣꯏꯒꯤ ꯂꯨꯆꯤꯡꯕ ꯀꯥꯡꯕꯨ ꯑꯃ ꯂꯥꯛꯈꯤꯕ꯫ ꯁꯤꯇꯤꯖꯟ ꯀꯟꯚꯦꯟꯁꯟ ꯍꯥꯏꯅ ꯑꯩꯈꯣꯏ ꯏꯝꯐꯥꯜꯒꯤ JM ꯍꯣꯜꯗ ꯁꯤꯜꯂꯤ, ꯑꯩꯅ ꯀꯟꯚꯦꯅꯔ ꯑꯣꯏꯌꯦ꯫ ꯑꯗꯩꯗ ꯃꯁꯤꯗꯩꯗ ꯃꯣꯏꯅ ꯍꯥꯏꯔꯝꯃꯦꯕ, ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯌꯥꯝꯅ ꯃꯔꯨ ꯑꯣꯏꯕ ꯀꯤ ꯄꯣꯁ ꯄꯥꯏꯕ ꯑꯗꯨꯒꯨꯝꯕ ꯑꯗꯨ ꯑꯦꯗꯚꯥꯏꯖꯔ ꯌꯥꯎꯋꯤ, ꯑꯗꯨꯒꯨꯝꯕ ꯂꯤꯗꯔ ꯑꯍꯨꯝ ꯃꯔꯤ ꯎꯅꯩꯌꯦꯕ꯫ ꯃꯗꯨꯗ ꯍꯥꯏꯌꯦꯕ ꯑꯩꯈꯣꯏꯒꯤ ꯁꯣꯃꯅꯥꯊ ꯆꯦꯇꯔꯖꯤ ꯑꯃꯁꯨꯡ ꯃꯥꯒ ꯂꯥꯛꯃꯤꯟꯅꯕ ꯑꯩꯈꯣꯏ ꯂꯦꯐꯠ ꯐ꯭ꯔꯟꯠꯀꯤ ꯃꯇꯝꯗꯤ ꯖꯣꯇꯤ ꯕꯁꯨ ꯃꯇꯝꯒꯤ ꯃꯥꯒꯤ ꯂꯦꯐꯠ ꯐ꯭ꯔꯟꯠꯀꯤ ꯆꯤꯌꯔꯃꯦꯟꯅ ꯍꯥꯏ, ꯃꯅꯤꯄꯨꯔꯗ ꯂꯩꯕ ꯄꯣꯂꯤꯇꯤꯀꯦꯜ ꯄꯥꯔꯇꯤꯁꯤꯡꯁꯦ ꯃꯤꯌꯥꯝꯅ ꯃꯈꯣꯏꯗ ꯊꯥꯖꯕꯁꯤ ꯂꯩꯇ꯭ꯔꯦ, ꯊꯥꯖꯕꯁꯤ ꯄꯨꯔꯥ ꯃꯥꯡꯉꯦ꯫ ꯑꯗꯨꯅ ꯁꯤꯚꯤꯜ ꯁꯣꯁꯥꯏꯇꯤ ꯑꯣꯔꯒꯅꯥꯏꯖꯦꯁꯟ ꯅꯈꯣꯏꯗꯗꯤ ꯃꯤꯌꯥꯝꯅ ꯊꯥꯖꯕ ꯂꯩ꯫ ꯅꯈꯣꯏꯅ ꯀꯣꯜ ꯑꯃ ꯇꯧꯕ ꯃꯇꯝꯗ ꯃꯤ ꯂꯤꯁꯤꯡ ꯂꯤꯁꯤꯡꯁꯦ ꯑꯩꯈꯣꯏꯒꯤ ꯁꯦꯟ ꯁꯤꯀꯤ ꯑꯃ ꯇꯤꯡꯗꯅ, ꯉꯁꯥꯏꯒꯤ ꯄꯩꯁꯥ ꯂꯨꯄꯥ ꯑꯃ ꯇꯤꯡꯗꯅ ꯈꯣꯝꯃꯒ ꯃꯤ ꯊꯣꯔꯛꯍꯜꯂꯦꯕ꯫ ꯍꯥꯏꯗꯤ ꯁ꯭ꯄꯣꯟꯇꯦꯅꯁ ꯑꯣꯏꯅ ꯔꯦꯁꯄꯣꯟ ꯇꯧꯋꯤ꯫ ꯑꯗꯨꯒ ꯅꯈꯣꯏꯁꯦ ꯑꯄꯨꯟꯕꯒꯤ ꯁꯛꯇꯝ ꯉꯥꯛꯄꯗꯁꯨ ꯅꯈꯣꯏꯅ ꯃꯥꯡꯖꯤꯟ ꯊꯥꯔꯒ ꯉꯥꯛꯏ꯫ ꯑꯗꯨꯅ ꯑꯗꯨꯕꯨ ꯍꯥꯏꯔꯤꯕ ꯅꯈꯣꯏꯅ ꯑꯩꯈꯣꯏꯒꯤ ꯑꯦꯄꯣꯂꯤꯇꯤꯀꯦꯜ ꯑꯣꯏꯅ ꯂꯩꯔꯒꯗꯤ, ꯑꯗꯨ ꯑꯣꯏꯔꯒꯗꯤ ꯃꯅꯤꯄꯨꯔꯒꯤ ꯐ꯭ꯌꯨꯆꯔꯁꯤ ꯌꯥꯝ ꯂꯨꯅꯤ꯫ ꯑꯗꯨꯅ ꯅꯣꯏ ꯄꯣꯂꯤꯇꯤꯛꯁꯇ ꯌꯥꯎꯁꯜꯂꯀꯥꯟꯗ ꯉꯁꯥꯏꯒꯤ ꯂꯩꯉꯥꯛꯁꯦ, ꯁ꯭ꯇꯦꯠꯀꯤ ꯂꯩꯉꯥꯛꯁꯤ ꯅꯈꯣꯏ ꯄꯥꯏꯅꯅꯕ ꯍꯣꯠꯅꯕꯁꯦ ꯃꯁꯤ ꯇꯧꯍꯟꯅꯤꯡꯉꯤ꯫ ꯃꯁꯤ ꯄꯥꯏꯅꯕ ꯍꯣꯠꯅꯧ, ꯅꯠꯇ꯭ꯔꯒꯗꯤ ꯅꯪꯒꯤ ꯁꯛꯇꯤꯗꯨꯅ ꯑꯇꯣꯞꯄꯅ ꯄꯥꯏꯔꯒ ꯅꯈꯣꯏꯅ ꯏꯟꯐ꯭ꯂꯨꯌꯦꯟꯁ ꯇꯧꯔꯤꯅꯦ, ꯄ꯭ꯔꯦꯁꯔ ꯒ꯭ꯔꯨꯞꯅꯦ ꯇꯧꯕꯗꯨꯅꯗꯤ ꯃꯅꯤꯄꯨꯔꯗ ꯑꯍꯣꯡꯕ ꯂꯥꯛꯑꯣꯏ ꯍꯥꯏꯕꯁꯤ ꯃꯈꯣꯏꯅꯁꯨ ꯌꯥꯝ ꯀꯟꯅ ꯍꯥꯏꯔꯝꯃꯦ꯫ ꯑꯣꯀꯦ꯫ ꯑꯗꯨꯅ ꯑꯩꯅ ꯂꯣꯏꯁꯤꯟꯖꯔꯛꯄꯗ, ꯑꯍꯥꯟꯕ ꯐꯥꯔꯁ ꯔꯥꯎꯟꯁꯤ ꯂꯣꯏꯁꯤꯟꯖꯔꯛꯄꯗ ꯑꯩꯅ ꯊꯝꯖꯅꯤꯡꯕꯁꯦ, ꯄꯣꯂꯤꯇꯤꯀꯦꯜ ꯄꯥꯔꯇꯤꯁꯤꯡꯁꯤꯗ ꯂꯩꯕ ꯃꯤꯌꯥꯝꯒꯤ ꯇ꯭ꯔꯁꯁꯦ, ꯃꯁꯤꯒꯤ ꯗꯤꯐꯤꯁꯤꯠꯁꯦ, ꯃꯁꯤ ꯑꯗꯨꯛꯀꯤ ꯃꯇꯤꯛ ꯑꯩꯈꯣꯏ ꯋꯥꯡꯅ ꯂꯩꯈ꯭ꯔꯦ꯫ ꯃꯗꯨꯗꯤ ꯑꯩꯈꯣꯏꯅ ꯉꯁꯤ ꯈꯟꯅꯔꯤꯕ ꯅꯨꯃꯤꯠꯁꯤꯗꯩꯗ ꯃꯥꯒꯤ ꯇ꯭ꯔꯁꯁꯦ ꯃꯁꯤ ꯍꯟꯖꯤꯜꯍꯟꯕ ꯉꯝꯕꯒꯤ ꯁꯛꯇꯤꯒꯤ ꯋꯥꯡꯃꯗꯅꯤ꯫ ꯑꯣꯀꯦ, ꯊꯥꯒꯠꯆꯔꯤ ꯑꯣꯖꯥ ꯆꯤꯡꯂꯦꯟ꯫ ꯑꯩꯈꯣꯏ ꯃꯔꯨꯑꯣꯏꯅ ꯄꯣꯂꯤꯇꯤꯀꯦꯜ ꯄꯥꯔꯇꯤꯁꯤꯡꯗ ꯃꯤꯌꯥꯝꯒꯤ ꯊꯥꯖꯕ ꯋꯥꯠꯂꯛꯄꯁꯤꯃꯗꯤ ꯃꯦꯟꯈꯠꯅꯕ ꯍꯣꯠꯅꯕꯒꯤ ꯇꯉꯥꯏ ꯐꯗꯕꯗꯤ ꯑꯃꯨꯛ ꯂꯩꯕ꯫ ꯑꯗꯨꯅ ꯁꯤꯒꯨꯝꯕ ꯀꯥꯟꯁꯤꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯗꯨꯒ ꯌꯨꯠꯁꯤꯡꯒꯤ ꯑꯩꯈꯣꯏꯒꯤ ꯄꯣꯂꯤꯇꯤꯛꯁꯇ ꯑꯆꯧꯕ ꯄꯥꯔꯇꯤꯁꯤꯄꯦꯁꯟ ꯑꯃꯗꯤ ꯃꯊꯧ ꯇꯥꯕꯒꯤ ꯋꯥꯐꯝꯗ ꯂꯥꯛꯏꯁꯦ꯫ ꯑꯩꯅ ꯑꯣꯖꯥ ꯁꯇ꯭ꯌꯖꯤꯠꯇ ꯂꯥꯛꯆꯒꯦ꯫ ꯑꯣꯖꯥ ꯁꯇ꯭ꯌꯖꯤꯠ, ꯑꯩꯈꯣꯏꯒꯤ NPPꯒꯤ national working president James PK ꯁꯥꯡꯃꯥ ꯍꯟꯗꯛ ꯏꯝꯐꯥꯜ ꯂꯥꯛꯑꯝꯃꯤ꯫ ꯃꯍꯥꯛꯅ ꯏꯝꯐꯥꯜ ꯂꯥꯛꯄ ꯀꯥꯟꯗ ꯃꯍꯥꯛꯅ ꯄꯤꯔꯝꯕ ꯁ꯭ꯄꯤꯆꯇ ꯃꯍꯥꯛꯅ ꯄꯜꯂꯝꯕꯁꯤ, ꯄꯣꯂꯤꯇꯤꯛꯁꯁꯤ ꯃꯣꯠꯂꯦ, ꯄꯣꯂꯤꯇꯤꯛꯁꯁꯤ ꯃꯣꯠꯂꯦ ꯍꯥꯏꯗꯨꯅ ꯑꯩꯈꯣꯏꯒꯤ ꯍꯧꯒꯠꯂꯛꯂꯤꯕ ꯌꯨꯠꯁꯤꯡꯅ ꯄꯣꯂꯤꯇꯤꯛꯁꯇꯒꯤ ꯅꯥꯊꯩꯗꯨꯅ ꯂꯩ ꯇꯥꯔꯒꯗꯤ ꯑꯩꯈꯣꯏ ꯑꯑꯣꯟꯕ ꯄꯨꯔꯛꯄ ꯉꯝꯃꯣꯏ ꯍꯥꯏꯕꯅꯤ꯫ ꯑꯗꯨꯅ ꯌꯨꯠꯀꯤ ꯄꯥꯔꯇꯤꯁꯤꯄꯦꯁꯟꯁꯤ ꯄꯣꯂꯤꯇꯤꯛꯁꯁꯤ ꯌꯥꯝ ꯊꯤꯅ ꯃꯔꯨ ꯑꯣꯏ꯫ ꯑꯗꯨꯅ ꯑꯑꯣꯟꯕ ꯄꯨꯔꯛꯅꯕ ꯍꯣꯠꯅꯕ ꯀꯥꯟꯗ ꯑꯩꯈꯣꯏ ꯌꯨꯠꯁꯤꯡꯅ ꯑꯩꯈꯣꯏ ꯃꯣꯠꯂꯦ ꯍꯥꯏꯕ ꯄꯣꯂꯤꯇꯤꯛꯁꯁꯤ ꯆꯨꯝꯊꯣꯛꯅꯅꯕ ꯄꯣꯂꯤꯇꯤꯛꯁꯇ ꯌꯥꯎꯕꯤꯌꯨ, ꯑꯗꯨꯒ ꯏꯚꯟ ꯃꯃꯥ ꯃꯄꯥꯁꯤꯡꯅꯁꯨ ꯑꯦꯟꯀꯔꯦꯖ ꯇꯧꯕ ꯍꯥꯏꯕ ꯋꯥꯐꯝ ꯑꯃ ꯌꯥꯝ ꯐꯖꯕ ꯑꯄꯤꯜ ꯑꯃ ꯇꯧꯔꯝꯃꯤ꯫ ꯁꯤꯒꯨꯝꯕ ꯀꯥꯟꯁꯤꯗ ꯑꯩꯈꯣꯏꯒꯤ ꯌꯨꯠꯀꯤ ꯄꯥꯔꯇꯤꯁꯤꯄꯦꯁꯟꯁꯤ ꯃꯅꯤꯄꯨꯔꯒꯤ ꯌꯦꯡꯀꯥꯟꯗ ꯄꯣꯂꯤꯇꯤꯛꯁꯇ ꯌꯨꯠꯀꯤ ꯄꯥꯔꯇꯤꯁꯤꯄꯦꯁꯟꯁꯤ ꯌꯥꯝ ꯅꯦꯝꯅ ꯎꯏꯅ ꯈꯟꯕ꯭ꯔꯥ? ꯀꯃꯥꯏꯅ ꯌꯦꯡꯕꯤꯕ ꯑꯣꯖꯥ ꯁꯇ꯭ꯌꯖꯤꯠ? ꯑꯩꯈꯣꯏꯒꯤ ꯁꯪꯃꯥꯅ ꯊꯝꯕꯤꯔꯤꯕ, ꯑꯗꯒꯤ ꯑꯩꯈꯣꯏꯒꯤ ꯑꯣꯖꯥ ꯑꯅꯤꯅ ꯊꯝꯕꯤꯈꯤꯕꯗꯣ ꯍꯥꯏꯐꯦꯠ ꯁꯨꯞꯆꯜꯂꯀꯥꯟꯗꯀꯣ, ꯑꯗꯒꯤ ꯁꯣꯝꯅ ꯍꯪꯕꯤꯔꯤꯕꯁꯤꯗ ꯑꯩꯈꯣꯏꯅ ꯍꯥꯏꯗꯣꯏꯁꯤ, ꯑꯩꯈꯣꯏꯒꯤ ꯚꯣꯠ ꯊꯥꯗꯕꯁꯤ ꯆꯍꯤ ꯃꯁꯤꯡ ꯍꯟꯊꯔꯦ, 18ꯗ ꯌꯥꯔꯦ ꯍꯧꯖꯤꯛꯇꯤ꯫ ꯑꯗꯒꯤ ꯑꯩꯈꯣꯏꯒꯤ ꯏꯟꯗꯤꯌꯥꯗ ꯆꯍꯤ 25 ꯑꯣꯏꯖꯔꯕꯁꯨ, ꯂꯣꯛ ꯁꯚꯥꯒꯤ ꯂꯦꯞꯄ, ꯔꯥꯖ꯭ꯌ ꯁꯚꯥꯒꯤ 30 ꯑꯣꯏꯖꯔꯕꯁꯨ, ꯀꯟꯇ꯭ꯔꯤ ꯈꯔꯗꯗꯤ 18ꯗꯒꯤ ꯚꯣꯠ ꯑꯗꯨꯝ ꯌꯥꯔꯦ꯫ ꯃꯁꯤꯅ ꯇꯥꯛꯄꯗꯤ ꯃꯤꯁꯤꯅ ꯆꯍꯤ 18 ꯍꯦꯛ ꯁꯨꯕꯗꯒꯤꯗꯤ ꯄꯣꯂꯤꯇꯤꯀꯦꯜ ꯑꯋꯦꯔꯅꯦꯁ ꯄ꯭ꯂꯁ ꯑꯩꯈꯣꯏꯅ ꯂꯩꯕꯥꯛꯀꯤ ꯁꯥꯁꯟ ꯇꯧꯕꯗ ꯌꯨꯠꯁꯨ ꯌꯥꯎꯕ ꯌꯥꯔꯦ ꯍꯥꯏꯕꯒꯤ ꯑꯦꯛꯖꯥꯝꯄꯜ ꯑꯃ ꯄꯤ ꯍꯥꯏꯕꯁꯤ ꯊꯝꯖꯒꯦ꯫ ꯑꯗꯨꯒ ꯑꯩꯈꯣꯏꯒꯤ ꯏꯟꯗꯤꯌꯥꯒꯤ ꯑꯩꯈꯣꯏꯒꯤ ꯄꯥꯔꯂꯥꯃꯦꯟꯠꯇ ꯑꯗꯒꯤ ꯃꯅꯤꯄꯨꯔꯒꯤ ꯑꯦꯁꯦꯝꯕ꯭ꯂꯤꯗ ꯑꯩꯈꯣꯏꯅ ꯁꯨꯝ ꯑꯦꯚꯔꯦꯖ ꯌꯦꯡꯀꯥꯟꯗ ꯌꯨꯠꯀꯤ ꯄꯔꯁꯦꯟꯇꯦꯖꯁꯦ ꯃꯁꯤꯃꯗꯤ ꯌꯥꯝ ꯋꯥꯡꯕꯗꯤ ꯑꯣꯏꯗꯦ ꯍꯥꯏꯕꯗꯤ ꯊꯝꯖꯒꯦ꯫ ꯍꯥꯏꯗꯤ ꯀꯩꯒꯤꯅꯣ ꯍꯥꯏꯀꯥꯟꯗ ꯌꯨꯠꯅ ꯀꯥꯔꯛꯄꯒꯤ ꯃꯃꯤꯁꯦ ꯑꯌꯥꯝꯕꯅ ꯑꯩꯈꯣꯏꯒꯤ ꯃꯤꯗꯜ ꯑꯦꯖꯦꯁ, ꯑꯗꯨꯒ ꯆꯍꯤ ꯃꯤꯗꯜ ꯑꯦꯖꯦꯁꯀꯨꯝꯕꯅ ꯑꯌꯥꯝꯕꯅ ꯍꯦꯟꯕ, ꯑꯗꯨꯒ ꯅꯍꯥꯅ ꯔꯤꯄ꯭ꯔꯖꯦꯟꯇꯦꯁꯟ ꯋꯥꯡꯕ꯫ ꯃꯁꯤꯒꯤ ꯇ꯭ꯔꯦꯟꯁꯦ ꯀꯗꯥꯏꯗ ꯍꯣꯡꯉꯛꯀꯦꯅ ꯉꯁꯥꯏꯒꯤ ꯁꯣꯝꯅ ꯁꯥꯃꯥꯅ ꯊꯝꯕꯤꯔꯤꯕ ꯁꯣꯝꯅ ꯍꯪꯕꯁꯤꯒꯤ ꯍꯥꯏꯁꯦ ꯀꯥꯟꯗ ꯌꯨꯔꯣꯞꯇ ꯍꯣꯡꯉꯛꯑꯦ, ꯑꯗꯩ ꯏꯊꯥ ꯊꯥꯖꯅ ꯆꯥꯏꯅꯥꯗ ꯍꯣꯡꯉꯛꯑꯦ꯫ ꯆꯥꯏꯅꯥꯗ ꯃꯈꯣꯏꯅ ꯍꯧꯖꯤꯛ ꯍꯥꯏꯔꯤꯅ ꯅꯍꯥ ꯃꯤꯅꯤꯁꯇꯔ ꯑꯣꯏꯗꯣꯔꯤ ꯃꯌꯥꯝꯁꯤꯗꯤ ꯆꯍꯤ 40ꯒꯤ ꯃꯈꯥ꯫ ꯑꯗꯨꯅ ꯍꯧꯖꯤꯛ ꯄ꯭ꯔꯥꯏꯝ ꯃꯤꯅꯤꯁꯇꯔ ꯍꯧꯖꯤꯛ ꯌꯨꯔꯣꯞꯇ ꯂꯩꯕ ꯃꯌꯥꯝꯁꯤ ꯕꯤꯂꯣ 40 ꯑꯌꯥꯝꯕ ꯂꯣꯏꯅꯃꯛ, ꯃꯔꯀꯜꯒꯤꯕꯨꯗꯤ ꯌꯥꯝ ꯁꯥꯡꯅ ꯑꯣꯏꯔꯝꯃꯦꯀꯣ ꯖꯔꯃꯟꯒꯤ꯫ ꯑꯗꯨꯅ ꯑꯌꯥꯝꯕ ꯏꯚꯟ ꯊꯥꯏꯂꯦꯟꯒꯤ ꯐꯥꯎ ꯅꯨꯄꯤ ꯌꯥꯝ ꯅꯍꯥ ꯑꯣꯏꯅ꯫ ꯀꯔꯤꯒꯤꯅꯣ ꯍꯥꯏꯀꯥꯟꯗ ꯑꯦꯗꯚꯥꯏꯖꯔ ꯆꯍꯤ 70 ꯄ꯭ꯂꯁꯀꯤ ꯃꯌꯥꯝꯁꯤꯅ ꯑꯦꯗꯚꯥꯏꯖꯔ ꯑꯣꯏꯔꯒ ꯅꯍꯥꯁꯤꯡꯁꯤꯅ ꯊꯕꯛ ꯆꯠꯇꯣꯏꯅꯤ꯫ ꯑꯗꯣ ꯑꯦꯛꯇꯤꯚ ꯑꯣꯏꯗꯗꯤ ꯀꯃꯥꯏꯅ ꯌꯥꯗꯣꯏꯅꯣ? ꯍꯥꯏꯗꯤ physical fitness plus policy makingꯗ ꯃꯥꯅ ꯗꯤꯁꯤꯖꯟ ꯂꯧꯗꯣꯏꯅꯤꯅ ꯅꯍꯥ ꯃꯌꯥꯝ ꯗꯔꯀꯥꯔ ꯑꯣꯏ, ꯅꯍꯥ ꯌꯥꯎꯕ ꯏꯟꯚꯣꯜꯚꯃꯦꯟꯁꯦ ꯗꯔꯀꯥꯔ ꯑꯣꯏ ꯍꯥꯏꯕꯁꯤ ꯊꯝꯕꯗꯨ ꯍꯥꯏꯐꯦꯠ ꯊꯝꯖꯔꯀꯥꯟꯗ, ꯍꯧꯖꯤꯛꯀꯤ ꯃꯅꯤꯄꯨꯔꯒꯤ ꯁꯤꯆꯨꯋꯦꯁꯟ ꯑꯗꯨꯒ ꯏꯟꯗꯤꯌꯥꯒꯤ ꯑꯣꯏꯅ, ꯋꯥꯔꯜꯒꯤ ꯑꯣꯏꯅ ꯁꯨꯝ ꯌꯦꯡꯕ ꯃꯇꯝꯗ ꯄꯣꯠꯁꯤ ꯑꯩꯈꯣꯏꯅ ꯈꯤꯇꯪ ꯑꯅꯤ ꯊꯣꯛꯅ ꯈꯥꯏꯗꯣꯛꯁꯤ꯫ ꯑꯃꯅ ꯉꯁꯥꯏꯒꯤ ꯄꯣꯂꯤꯇꯤꯀꯦꯜ ꯄꯥꯔꯇꯤꯗꯗꯤ ꯑꯩꯈꯣꯏꯒꯤ ꯇꯥꯃꯣꯅ ꯉꯁꯥꯏ ꯊꯝꯕꯤꯈꯤꯕꯗ ꯔꯨꯂꯤꯡ ꯑꯣꯄꯣꯖꯤꯁꯟ ꯈꯥꯏꯗꯣꯛꯈ꯭ꯔꯀꯥꯟꯗꯁꯨ ꯄꯣꯂꯤꯇꯤꯀꯦꯜ ꯄꯥꯔꯇꯤ ꯍꯥꯏꯕꯁꯤꯒ ꯄꯣꯂꯤꯇꯤꯁꯤꯌꯟꯁꯤꯒꯁꯦ, ꯃꯁꯤꯒꯤ ꯗꯤꯐ꯭ꯔꯦꯟꯁꯤꯌꯦꯁꯟꯁꯦ ꯃꯅꯤꯄꯨꯔꯗ ꯀꯌꯥ ꯂꯩꯇꯦ ꯍꯥꯏꯕꯁꯤ ꯊꯝꯖꯅꯤꯡꯉꯤ꯫ ꯑꯣꯀꯦ꯫ ꯄꯣꯂꯤꯇꯤꯀꯦꯜ ꯄꯥꯔꯇꯤ ꯍꯥꯏꯅ ꯂꯩꯀꯥꯟꯁꯤꯗ ꯄꯣꯂꯤꯇꯤꯀꯦꯜ ꯄꯥꯔꯇꯤꯁꯤꯅ ꯃꯥꯅ ꯄꯣꯂꯤꯇꯤꯀꯦꯜ ꯄꯥꯔꯇꯤ ꯑꯃꯒ ꯄꯣꯂꯤꯇꯤꯀꯦꯜ ꯄꯥꯔꯇꯤ ꯑꯃꯒꯤ ꯃꯥꯒꯤ ꯇꯣꯄꯤꯛ ꯑꯃꯗ, ꯏꯁꯨ ꯑꯃꯗ ꯗꯤꯕꯦꯠ ꯇꯧꯔꯒ ꯗꯤꯐ꯭ꯔꯦꯟ ꯑꯣꯄꯤꯅꯤꯌꯟ ꯂꯩꯕ ꯌꯥꯏꯑꯕ꯫ ꯗꯤꯐ꯭ꯔꯦꯟ ꯑꯣꯄꯤꯅꯤꯌꯟꯗꯨ ꯄ꯭ꯔꯖꯥꯗ ꯊꯝꯗꯣꯏꯅꯤ, ꯑꯗꯨꯒ ꯄ꯭ꯔꯖꯥꯅ ꯑꯦꯛꯁꯦꯞ ꯇꯧꯗꯣꯏꯅꯦꯕ꯫ ꯑꯗꯨꯒ ꯏꯂꯦꯛꯁꯟꯁꯤꯗ ꯃꯣꯏꯅ ꯒꯣꯔꯃꯦꯟ ꯐꯣꯔꯃꯦꯁꯟꯗ ꯃꯣꯏꯅ ꯃꯇꯦꯡ ꯄꯥꯡꯗꯣꯏꯅꯤ, ꯄꯣꯂꯤꯇꯤꯀꯦꯜ ꯄꯥꯔꯇꯤ ꯍꯥꯏꯁꯤꯅ꯫ ꯑꯗꯨꯒ ꯃꯈꯣꯏꯁꯤꯅ ꯋꯥꯆ ꯗꯣꯒ ꯑꯣꯏꯔꯀꯥꯟꯗ ꯈ꯭ꯋꯥꯏꯗꯒꯤ ꯂꯨꯔꯤꯁꯤꯅ ꯉꯁꯥꯏ ꯁꯣꯝꯅ ꯍꯪꯕꯤꯈꯤꯕꯗ ꯃꯥꯅ ꯍꯥꯏꯔꯝꯃꯤꯗ ꯅꯍꯥ ꯃꯌꯥꯝ ꯔꯤꯀ꯭ꯔꯨꯠ ꯇꯧꯕꯁꯦ, ꯃꯈꯣꯏꯅ ꯃꯣꯏꯒꯤ ꯄꯣꯂꯤꯁꯤꯗꯨꯗ ꯂꯥꯎꯊꯣꯛꯑꯒ, ꯁꯄꯣꯁ A political ꯄꯥꯔꯇꯤꯅ ꯑꯩꯈꯣꯏꯗꯤ ꯏꯟꯅꯔ ꯂꯥꯏꯟ ꯄꯔꯃꯤꯠꯇ ꯑꯩꯈꯣꯏꯅ ꯁꯤ ꯄꯥꯝꯃꯤ, B political ꯄꯥꯔꯇꯤꯅ ꯑꯩꯈꯣꯏ ꯄꯣꯖꯤꯁꯟꯗꯤ ꯁꯤꯅꯤ ꯍꯥꯏꯔꯒ ꯃꯗꯨꯒꯤꯗꯨꯗ ꯑꯦꯇ꯭ꯔꯦꯛ ꯇꯧꯔꯒ ꯆꯪꯉꯛꯄꯗꯣ, ꯃꯗꯨꯒꯤ ꯒ꯭ꯔꯨꯃꯤꯡ ꯇꯧꯕꯗꯨꯅꯤ ꯑꯩꯈꯣꯏꯅ ꯍꯧꯖꯤꯛ ꯗꯔꯀꯥꯔ ꯑꯣꯏꯔꯤꯁꯦ ꯍꯥꯏꯕꯁꯦ ꯊꯝꯖꯒꯦ꯫ ꯑꯣꯀꯦ꯫ ꯑꯗꯨꯒ ꯃꯁꯤꯒꯤꯁꯤꯅ ꯂꯩꯇꯥꯔꯗꯤ smooth functioning of Parliament, smooth functioning of Assembly ꯂꯩꯅꯤ꯫ ꯀꯩꯒꯤꯅꯣ ꯍꯥꯏꯀꯥꯟꯗ ꯃꯗꯨ ꯆꯪꯉꯛꯏꯗꯣ ꯃꯥꯗꯤ ꯏꯗꯤꯌꯣꯂꯣꯖꯤ ꯑꯃꯒ ꯌꯥꯎꯅ ꯆꯪꯉꯛꯄꯅꯦꯕ꯫ ꯑꯗꯨꯒ ꯄꯣꯂꯤꯇꯤꯀꯦꯜ ꯄꯥꯔꯇꯤꯒꯤ ꯃꯁꯤꯒꯤ ꯑꯩꯈꯣꯏꯒꯤ ꯃꯅꯤꯄꯨꯔꯗꯒꯤ ꯃꯁꯤꯒꯤꯁꯦ ꯂꯩꯇꯦ ꯍꯥꯏꯁꯦ ꯀꯔꯤꯒꯤꯅꯣ ꯍꯥꯏꯀꯥꯟꯗ ꯍꯥꯏꯔꯤꯕ ꯆꯪꯉꯛꯏꯕ ꯅꯍꯥ ꯈꯪꯗꯦ ꯀꯦꯟꯗꯤꯗꯦꯠ ꯃꯌꯥꯝꯁꯦ ꯑꯩꯈꯣꯏꯅ ꯁꯨꯝ ꯌꯦꯡꯀꯥꯟꯗ, ꯄ꯭ꯔꯖꯥꯅ ꯌꯦꯡꯀꯥꯟꯗ ꯉꯁꯤ Aꯗ ꯂꯦꯞꯄꯝꯕꯗꯣ ꯅꯣꯡꯉꯥꯜꯂ Bꯗ ꯂꯦꯞꯄꯦꯕ꯫ ꯍꯥꯏꯕꯗꯤ ꯏꯚꯟ ꯁꯣꯝꯗ ꯇꯤꯀꯦꯠ ꯈꯪꯗꯦ ꯑꯃ ꯈꯪꯗꯦ ꯐꯟ ꯐꯟ ꯆꯣꯡꯅ ꯍꯥꯏ, ꯑꯗꯨ ꯑꯣꯏꯇꯥꯔꯗꯤ ꯏꯗꯤꯌꯣꯂꯣꯖꯤ ꯕꯦꯁ ꯄꯣꯂꯤꯇꯤꯀꯦꯜ ꯄꯥꯔꯇꯤꯁꯦ ꯃꯁꯤ ꯃꯃꯤ ꯇꯥꯔꯛꯇꯕ꯫ ꯁꯄꯣꯁ ꯂꯦꯐꯀꯤ ꯑꯣꯏꯇꯥꯔꯗꯤ ꯃꯥꯅ ꯂꯦꯐꯀꯤ ꯈꯟꯕ, ꯄꯤꯖꯦꯟꯠꯀꯤ ꯉꯥꯡꯕ, ꯀꯣꯡꯒ꯭ꯔꯦꯁꯀꯤ ꯑꯣꯏꯔꯒꯅ ꯁꯤ ꯉꯥꯡꯕ, ꯑꯗꯒꯤ BJPꯒꯤ ꯑꯣꯏꯔꯒꯅ ꯁꯤ ꯉꯥꯡꯕ, ꯖꯅꯇꯥ ꯗꯜ ꯑꯣꯏꯔꯒꯅ ꯁꯤ ꯉꯥꯡꯕ ꯀꯥꯏꯅ ꯃꯗꯨꯒꯤ ꯀꯩꯅꯣꯁꯦ ꯃꯃꯤ ꯁꯦꯡꯉꯛꯇꯕꯁꯦ꯫ ꯑꯗꯨꯅ ꯖꯅꯇꯥ ꯗꯜ ꯑꯣꯏꯔꯗꯤ ꯁꯤ ꯑꯣꯏꯗꯧꯅꯤ, ꯍꯥꯏꯗꯤ ꯍꯥꯏꯐꯦꯠ ꯏꯀꯣꯅꯣꯃꯤꯛ ꯄꯣꯂꯤꯁꯤ ꯁꯤ ꯑꯣꯏꯗꯧꯅꯤ, ꯑꯗꯒꯤ ꯂꯦꯐꯀꯤꯗꯤ ꯄ꯭ꯔꯥꯏꯚꯦꯇꯥꯏꯖꯦꯁꯟ ꯌꯥꯗꯦ, ꯄꯕ꯭ꯂꯤꯛ ꯑꯗꯨ ꯑꯣꯏꯗꯧꯅꯤ ꯀꯥꯏꯅ ꯁꯤꯒꯨꯝꯕ ꯀꯩꯅꯣ ꯃꯌꯥꯝꯒꯤ ꯂꯩꯕꯁꯦ ꯃꯁꯤ ꯃꯃꯤ ꯇꯥꯕ ꯈꯔ ꯋꯥꯠꯂꯤ ꯍꯥꯏꯕꯁꯤꯃ ꯍꯥꯏꯐꯦꯠ ꯊꯝꯖꯒꯦ꯫ ꯑꯣꯀꯦ꯫ ꯃꯊꯪ ꯑꯩꯈꯣꯏ ꯄꯣꯂꯤꯇꯤꯁꯤꯌꯟ ꯃꯌꯥꯝꯁꯤ ꯌꯦꯡꯀꯥꯟꯗ ꯑꯩꯈꯣꯏꯅ ꯁꯣꯝꯅꯁꯨ ꯍꯥꯏꯐꯦꯠ ꯎꯕꯤꯔꯝꯒꯅꯦꯕ꯫ ꯄꯣꯂꯤꯇꯤꯁꯤꯌꯟ ꯃꯌꯥꯝ ꯇꯧꯗꯣꯏꯁꯤ ꯉꯁꯥꯏꯒꯤ ꯃꯥꯒꯤ ꯀꯩꯅꯣꯗꯨꯒ ꯆꯪꯈꯤ ꯇꯥꯔꯗꯤ ꯍꯣꯡꯉꯣꯏꯕ꯫ ꯁꯄꯣꯁ ꯑꯩꯗꯤ ꯃꯁꯤꯗ ꯊꯥꯖꯩ ꯍꯥꯏ ꯇꯥꯔꯗꯤ ꯃꯗꯨꯗ ꯍꯣꯡꯉꯣꯏꯗꯕꯅꯤ, ꯌꯥꯔꯤꯈꯩ ꯍꯣꯡꯉꯣꯏꯗꯕꯅꯤ ꯄꯣꯂꯤꯇꯤꯀꯦꯜ ꯄꯥꯔꯇꯤꯁꯦ꯫ ꯑꯗꯨꯅ ꯑꯩꯈꯣꯏꯅ ꯇꯥꯕ ꯃꯇꯝꯗ, ꯁꯄꯣꯁ, ꯃꯜꯇꯤ ꯄꯥꯔꯇꯤ ꯁꯤꯁꯇꯦꯝꯅꯦ ꯑꯩꯈꯣꯏꯒꯤꯁꯦ꯫ ꯑꯗꯨꯕꯨ ꯏꯪꯂꯦꯟꯒ ꯀꯩꯅꯣꯒꯁꯤ ꯇꯨ ꯄꯥꯔꯇꯤ ꯁꯤꯁꯇꯦꯝꯗ, ꯁꯣꯝꯗ ꯔꯤꯄꯕ꯭ꯂꯤꯀꯟꯗ ꯂꯦꯞꯄꯝꯕꯗꯨ ꯅꯣꯡꯉꯥꯜꯂ ꯗꯦꯃꯣꯀ꯭ꯔꯦꯠꯇ ꯂꯦꯞꯄꯝꯃꯦꯅ USꯇ ꯀꯩꯁꯨ ꯄꯥꯎ ꯀꯩꯁꯨ ꯇꯥꯗꯦꯕ꯫ ꯑꯗꯨ ꯃꯣꯏꯒꯤ ꯀꯣꯀꯁꯇ ꯈꯪꯗꯦ, ꯑꯗꯒꯤ ꯃꯣꯏꯒꯤ ꯚꯣꯇꯤꯡꯗ ꯈꯪꯗꯦ, ꯄꯥꯔꯂꯤꯌꯥꯃꯦꯟꯠ ꯃꯣꯏ ꯗꯤꯕꯦꯠꯇ ꯈꯪꯗꯦ, ꯃꯥꯅ ꯉꯥꯡꯒꯗꯕ ꯏꯁꯨꯗꯨꯗ ꯉꯥꯡꯉꯒ ꯃꯥꯁꯦ ꯔꯥꯏꯁ ꯇꯧꯈꯠꯂꯒ ꯃꯥꯒꯤ ꯄꯣꯂꯤꯇꯤꯀꯦꯜ ꯄꯥꯔꯇꯤꯗꯨꯅ ꯁꯄꯣꯁ ꯍꯟꯗꯛꯇꯤ ꯃꯥ ꯂꯦꯞꯄ ꯌꯥꯗꯦ ꯍꯥꯏ ꯇꯥꯔꯗꯤ ꯑꯇꯣꯞꯄꯗ ꯀꯩꯁꯨ ꯆꯣꯡꯉꯒ ꯂꯦꯞꯅꯗꯦꯕ꯫ ꯃꯗꯨꯅ ꯇꯥꯛꯄꯗꯤ ꯃꯥꯒꯤ ꯄ꯭ꯔꯤꯟꯁꯤꯄꯜ ꯑꯃꯗꯤ ꯂꯩ꯫ ꯑꯗꯨꯅ ꯄꯣꯂꯤꯇꯤꯁꯤꯌꯟ ꯍꯥꯏ ꯇꯥꯔꯗꯤ ꯃꯥꯒꯤ ꯏꯍꯥꯟ ꯍꯥꯟꯕꯗ ꯀ꯭ꯋꯥꯂꯤꯇꯤ, ꯃꯁꯤ ꯍꯣꯡꯗꯕꯁꯤꯗ ꯏꯍꯥꯟ ꯍꯥꯟꯕꯗ ꯑꯩꯈꯣꯏꯅ ꯏꯟꯇꯤꯒ꯭ꯔꯤꯇꯤ ꯑꯃ ꯗꯔꯀꯥꯔ ꯑꯣꯏꯕ꯭ꯔꯥ? ꯍꯥꯏꯕꯗꯤ ꯑꯩꯁꯦ ꯄꯪꯍꯣꯡꯗ ꯍꯣꯡꯗꯕ, ꯑꯩꯅ ꯋꯥꯈꯜ ꯈꯜꯂꯤꯕꯁꯦ ꯁꯤꯅꯤ, ꯑꯩꯅ ꯂꯩꯕꯥꯛꯁꯦ ꯁꯤ ꯂꯩ, ꯑꯗꯨꯕꯨ ꯑꯩꯅ ꯁꯤꯒꯤ ꯄꯣꯂꯤꯇꯤꯀꯦꯜ ꯄꯥꯔꯇꯤꯁꯤꯗꯤ ꯑꯩꯅ ꯄꯥꯝꯃꯤꯁꯤꯒꯤ ꯑꯒꯦꯟꯁꯇ ꯂꯩ, ꯑꯗꯨꯅ ꯑꯩ ꯃꯗꯨ ꯌꯥꯎꯔꯣꯏ꯫ ꯑꯗꯨ ꯃꯤꯅꯤꯁꯇꯔꯗꯒꯤꯗꯤ ꯃꯗꯨꯅ ꯍꯦꯟꯅ ꯂꯨꯏ ꯍꯥꯏꯕꯁꯦ꯫ ꯑꯗꯨ ꯃꯁꯤꯒꯤ ꯔꯤꯀ꯭ꯔꯨꯠꯃꯦꯟ ꯄ꯭ꯔꯣꯁꯦꯁꯁꯦ ꯃꯁꯤꯗ ꯑꯩꯈꯣꯏ ꯃꯅꯤꯄꯨꯔꯗ ꯀꯃꯥꯏꯅ ꯇꯧꯒꯦꯗ, ꯅꯍꯥ ꯏꯟꯇꯔꯦꯛ ꯇꯧꯕ ꯑꯃ, ꯚꯣꯠꯀꯤꯗ ꯄꯣꯠꯁꯦ ꯑꯩꯈꯣꯏꯅ ꯌꯦꯡꯀꯥꯟꯗ ꯋꯥꯈꯜꯂꯣꯟꯅ, ꯉꯁꯥꯏ ꯑꯩꯈꯣꯏ ꯑꯣꯖꯥꯅ ꯊꯝꯕꯤꯈꯤꯕꯗꯣ, ꯋꯥꯈꯜꯂꯣꯟꯅ ꯑꯦꯇꯦꯛ ꯇꯧꯗ꯭ꯔꯦ, ꯏꯗꯤꯌꯣꯂꯣꯖꯤꯅ ꯑꯦꯇꯦꯛ ꯇꯧꯗ꯭ꯔꯦ꯫ ꯑꯩꯈꯣꯏꯅ ꯍꯥꯏꯗꯣꯏꯁꯤꯅ ꯍꯧꯖꯤꯛꯁꯦ ꯃꯤ ꯑꯃꯁꯨꯡ ꯅꯍꯥꯁꯦ ꯀꯃꯣꯗꯤꯇꯤꯗꯧꯅ, ꯚꯣꯇꯔꯁꯤꯡꯁꯦ ꯀꯃꯣꯗꯤꯇꯤ, ꯕꯖꯥꯔꯗꯒꯤ ꯄꯣꯠ ꯂꯩꯕ ꯑꯗꯨꯃꯥꯏꯅ ꯑꯩꯈꯣꯏ ꯃꯅꯤꯄꯨꯔꯗ ꯚꯣꯠ ꯂꯦꯞꯅꯤ ꯍꯥꯏ ꯇꯥꯔꯗꯤ ꯃꯌꯥꯝꯁꯦ ꯃꯊꯥ ꯁꯥꯅꯩ, ꯄꯩꯁꯥ ꯀꯌꯥꯝ ꯂꯩꯔꯒꯦ ꯍꯥꯏꯅ ꯍꯪꯅꯔꯤꯁꯤꯅ ꯇꯥꯛꯄꯗꯤ, ꯍꯥꯏꯗꯤ ꯁꯣꯝ ꯀꯔꯤ ꯇꯧꯗꯣꯏꯅꯣ, ꯁꯣꯝ ꯂꯩꯇꯥꯔꯗꯤ ꯃꯅꯤꯄꯨꯔꯒꯤ ꯂꯣ ꯃꯦꯀꯤꯡ ꯁꯤꯗ ꯀꯔꯤ ꯇꯧꯗꯣꯏꯅꯣ ꯍꯥꯏꯕꯒꯤ ꯃꯍꯨꯠꯇ ꯄꯩꯁꯥ ꯀꯌꯥꯝ ꯂꯩꯔꯒꯦ ꯍꯥꯏꯅ ꯀ꯭ꯋꯦꯁꯆꯟ ꯍꯪꯉꯤꯁꯤꯅ ꯇꯥꯛꯄꯗꯤ, ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯋꯥꯔꯛ ꯀꯜꯆꯔ, ꯄꯣꯂꯤꯇꯤꯀꯦꯜ ꯀꯩꯅꯣꯁꯦ ꯋꯥꯡꯈꯠꯇ꯭ꯔꯤ꯫ ꯑꯩꯈꯣꯏꯒꯤ ꯄ꯭ꯔꯖꯥꯁꯦ ꯀꯃꯣꯗꯤꯇꯤꯗꯧꯅ, ꯄꯔꯆꯦꯖꯦꯕꯜ ꯑꯥꯏꯇꯦꯝꯗꯧꯅ ꯑꯗꯨꯝ ꯂꯩꯍꯜꯂꯤ꯫ ꯃꯁꯤꯁꯤꯅꯗꯤ ꯇꯥꯛꯄꯗꯤ ꯑꯩꯈꯣꯏ ꯍꯥꯏꯒꯠꯈꯤꯔꯣꯏ, ꯌꯥꯝꯅ ꯅꯦꯝꯃꯤ꯫ ꯑꯗꯨꯅ ꯗꯦꯃꯣꯀ꯭ꯔꯦꯇꯤꯛ ꯄ꯭ꯔꯣꯁꯦꯁꯇ, ꯏꯂꯦꯛꯁꯟ ꯄ꯭ꯔꯣꯁꯦꯁꯇ ꯑꯩꯈꯣꯏ ꯄ꯭ꯔꯣꯁꯦꯁꯁꯦ ꯌꯥꯝꯅ ꯁꯥꯊꯤꯅ ꯋꯥꯠꯂꯤ ꯍꯥꯏꯕꯁꯤ ꯊꯝꯖꯒꯦ꯫ ꯑꯣꯀꯦ, ꯃꯔꯛ ꯊꯠꯅ ꯑꯣꯖꯥ ꯁꯇ꯭ꯌꯖꯤꯠ, ꯍꯧꯖꯤꯛꯀꯤ ꯑꯣꯖꯥ ꯁꯇ꯭ꯌꯖꯤꯠꯅ ꯊꯝꯕꯤꯕ ꯋꯥꯐꯝꯗꯨꯗ ꯑꯩꯅ ꯂꯥꯛꯆꯅꯤꯡꯕꯁꯦ, ꯑꯩꯈꯣꯏ ꯃꯅꯤꯄꯨꯔꯗꯁꯨ ꯌꯨꯠ ꯀꯌꯥ ꯑꯃ, ꯅꯍꯥ ꯀꯌꯥ ꯑꯃ ꯄꯣꯂꯤꯇꯤꯀꯦꯜ ꯄꯥꯔꯇꯤ ꯌꯥꯎꯕ, ꯄꯣꯂꯤꯇꯤꯛꯁ ꯇꯧꯕ ꯃꯌꯥꯝ ꯑꯃ ꯂꯩ꯫ ꯍꯥꯏꯔꯤꯕꯁꯤꯡꯁꯤ ꯑꯩꯈꯣꯏꯅ ꯁꯨꯝ ꯌꯦꯡꯕ ꯀꯥꯟꯗ ꯑꯅꯝꯕꯅ ꯃꯇꯝ ꯃꯇꯝꯗꯨꯒꯤ ꯄꯋꯥꯔ ꯄꯥꯏꯕꯁꯤꯡꯅ ꯃꯈꯣꯏꯁꯤ ꯄꯨꯅꯤꯡꯕ ꯃꯑꯣꯡꯗ ꯄꯨꯕ ꯌꯥꯕ, ꯃꯤꯁꯒꯥꯏꯗ ꯇꯧꯕ ꯃꯥꯟꯕꯒꯤ ꯃꯃꯤ ꯆꯥꯎꯅ ꯇꯥꯕ ꯏꯟꯁꯤꯗꯦꯟ ꯀꯌꯥ ꯑꯃꯁꯨ ꯑꯗꯨꯝ ꯂꯩ꯫ ꯑꯗꯨꯅ ꯍꯧꯖꯤꯛ ꯑꯣꯖꯥ ꯁꯇ꯭ꯌꯖꯤꯠꯅ ꯊꯝꯕꯤꯕ ꯁ꯭ꯇꯦꯟ ꯑꯃ, ꯃꯁꯥꯒꯤ ꯑꯥꯏꯗꯤꯌꯣꯂꯣꯖꯤ ꯑꯃ, ꯄ꯭ꯔꯤꯟꯁꯤꯄꯜ ꯑꯃ ꯐꯤꯛꯁ ꯇꯧꯔꯒ ꯂꯩꯇꯕꯗꯧꯅ ꯇꯧꯕ ꯄꯣꯠ ꯑꯃ ꯑꯗꯨꯝ ꯃꯃꯤ ꯇꯥꯕꯁꯦ ꯅꯍꯥꯁꯤꯡꯗ꯫ ꯃꯁꯤ, ꯁꯤ ꯇꯥꯔꯒꯗꯤ ꯅꯍꯥꯁꯤꯡꯅ ꯄꯣꯂꯤꯇꯤꯛꯁ ꯌꯥꯎ ꯇꯥꯔꯒꯁꯨ ꯄꯣꯂꯤꯇꯤꯛꯁ, ꯑꯃꯣꯠꯄ ꯄꯣꯂꯤꯇꯤꯛꯁꯁꯤ ꯆꯨꯝꯊꯣꯛꯄ ꯉꯝꯃꯣꯏꯗꯣꯏꯕ ꯄꯣꯠ ꯑꯃ ꯂꯩꯕꯅꯤꯅ, ꯁꯤꯒꯤ ꯃꯃꯤ ꯇꯥꯔꯤꯁꯤ ꯀꯔꯤ ꯃꯔꯝꯒꯤꯅꯣ? ꯑꯗꯨꯒ ꯃꯁꯤ ꯀꯩꯗꯧꯔꯒꯗꯤ ꯃꯁꯤ ꯀꯣꯛꯄ ꯉꯝꯒꯅꯤ ꯍꯥꯏꯕ ꯃꯇꯥꯡꯗ ꯇꯦꯟꯇꯛꯅ ꯊꯝꯕꯤꯌꯨ ꯁꯥꯔ꯫ ꯑꯩꯈꯣꯏꯒꯤ ꯃꯅꯤꯄꯨꯔꯒꯤ ꯁꯤꯆꯨꯋꯦꯁꯟꯁꯤꯗ ꯌꯥꯝ ꯀꯟꯅ ꯍꯥꯏꯅꯕꯁꯦ, ꯄꯣꯕꯔꯇꯤꯁꯤꯅ ꯕꯦꯁꯤꯛ ꯄ꯭ꯔꯣꯕ꯭ꯂꯦꯝꯅꯤ ꯍꯥꯏ꯫ ꯕꯦꯁꯤꯛ ꯄ꯭ꯔꯣꯕ꯭ꯂꯦꯝ ꯍꯧꯖꯤꯛꯀꯤ ꯅꯍꯥ ꯂꯩꯔꯤꯕ ꯈꯣꯠꯂꯤ ꯃꯌꯥꯝꯗꯨ ꯃꯤꯁꯤꯅ ꯆꯥꯅꯤꯡꯉꯥꯏ ꯂꯩꯔꯛꯇ꯭ꯔꯗꯤ ꯏꯗꯤꯑꯣꯂꯣꯖꯤ ꯍꯥꯏꯕꯁꯤꯁꯨ ꯀꯣꯟꯅ ꯂꯥꯛꯀꯗꯣꯏꯅꯤ꯫ ꯄꯨꯛ ꯍꯥꯏꯕꯁꯤꯅ ꯈ꯭ꯋꯥꯏꯗꯒꯤ ꯃꯔꯨꯅꯤ꯫ ꯑꯗꯨꯅ ꯄꯨꯛ ꯑꯩꯈꯣꯏ ꯃꯅꯤꯄꯨꯔꯗ ꯂꯥꯏꯔꯕꯅ ꯈ꯭ꯋꯥꯏꯗꯒꯤ ꯌꯥꯝ ꯌꯥꯝꯕ, ꯏꯟꯐ꯭ꯂꯦꯁꯟ ꯈ꯭ꯋꯥꯏꯗꯒꯤꯅ ꯋꯥꯡꯕ, ꯑꯗꯒꯤ ꯑꯩꯈꯣꯏꯒꯤ ꯏꯟꯀꯝ ꯈ꯭ꯋꯥꯏꯗꯒꯤ ꯅꯦꯝꯕ ꯂꯝꯅꯤꯅ, ꯄꯨꯛꯀꯤ ꯆꯥꯅꯤꯡꯉꯥꯏ ꯂꯩꯔꯛꯇꯕ ꯃꯤꯗꯨꯅ ꯃꯁꯥꯅ ꯑꯗꯨꯝ ꯂꯩꯕ ꯂꯥꯏꯕ ꯇꯥꯕꯅꯤ꯫ ꯄꯣꯠꯁꯤꯅ ꯁꯄꯣꯁ ꯕꯖꯥꯔꯗꯁꯨ ꯄꯣꯠꯁꯤ ꯗꯨꯀꯥꯟꯁꯤꯗ ꯄꯣꯠ ꯁꯨꯡꯁꯤꯠ ꯁꯤꯠꯇꯗꯤ ꯃꯥꯅ ꯗꯤꯁꯀꯥꯎꯟ ꯄꯤꯔꯒ ꯑꯗꯨꯝ ꯌꯣꯟꯊꯣꯔꯛꯀꯅꯤ꯫ ꯁꯨꯃꯥꯏꯅ ꯇꯧꯗꯅ ꯃꯤꯁꯤꯁꯨ ꯆꯥꯅꯤꯡꯉꯥꯏ ꯊꯛꯅꯤꯡꯉꯥꯏ ꯂꯩꯔꯛꯇ꯭ꯔꯗꯤ ꯃꯥꯅ ꯇꯧꯔꯝꯕ, ꯏꯚꯟ ꯑꯩꯈꯣꯏꯒꯤ ꯇ꯭ꯔꯦꯗ ꯃꯈꯜ ꯃꯈꯜ ꯂꯩꯔꯤꯕ ꯏꯂꯤꯒꯦꯜ ꯇ꯭ꯔꯦꯗ ꯈꯪꯗꯦ, ꯑꯃꯗ ꯈꯪꯗꯦ, ꯅꯨꯄꯥꯅ ꯈꯪꯗꯦ, ꯅꯨꯄꯤꯅ ꯇꯧꯔꯤꯕ ꯏꯂꯤꯒꯦꯜ ꯇ꯭ꯔꯦꯗ ꯇꯧꯔꯛꯏ ꯃꯌꯥꯝꯁꯦ, ꯃꯥꯅ ꯇꯁꯦꯡꯅ ꯄꯥꯝꯕ ꯅꯠꯇꯦꯕ꯫ ꯍꯤꯡꯅꯅꯕꯒꯤ ꯂꯥꯟꯐꯝꯗ ꯇꯧꯔꯛꯇꯣꯏꯕ꯫ ꯑꯗꯨꯅ ꯃꯁꯤꯁꯤꯅꯦ ꯕꯦꯗ ꯒꯣꯚꯔꯅꯦꯟꯁ꯫ ꯑꯗꯨꯕꯨ ꯃꯁꯤꯁꯦ ꯃꯌꯥꯝꯅ ꯚꯤꯁꯤꯌꯁ ꯁꯔꯀꯜ ꯍꯥꯏꯅ ꯑꯗꯨꯝ ꯍꯥꯏꯅꯩꯌꯦꯕ꯫ ꯍꯥꯏꯗꯤ ꯉꯁꯥꯏꯒꯤ ꯃꯥꯁꯤꯅ ꯋꯥꯈꯟꯗ ꯁꯨꯝ ꯑꯃꯅ ꯁꯨꯝ ꯂꯩ ꯂꯩꯔꯕ, ꯃꯥꯁꯤꯅ ꯁꯨꯝ ꯅꯪ ꯂꯩꯔꯕ, ꯑꯗꯨ ꯑꯣꯏ ꯇꯥꯔꯗꯤ ꯄꯣꯂꯤꯇꯤꯀꯦꯜ ꯀ꯭ꯂꯥꯁꯇ ꯀꯥꯡꯕꯨ ꯈꯔꯗ ꯑꯃꯨꯛ ꯀꯥꯟꯅꯩꯕ ꯃꯁꯤꯁꯦ꯫ ꯍꯥꯏꯗꯤ ꯉꯁꯥꯏꯒꯤ ꯅꯍꯥ ꯃꯌꯥꯝꯗꯨꯅ ꯄꯣꯂꯤꯇꯤꯀꯦꯜ ꯈꯟꯕ ꯉꯝꯕ ꯑꯣꯏꯇꯥꯔꯗꯤ ꯉꯁꯥꯏꯒꯤ ꯂꯩꯕ ꯉꯝꯕ ꯀꯥꯡꯕꯨꯗꯨ ꯀꯥꯔꯛꯑꯣꯏꯗꯣꯏꯅꯦꯕ꯫ ꯑꯗꯨꯅ ꯃꯁꯤꯒꯤ ꯚꯤꯁꯤꯌꯁ ꯁꯔꯀꯜ ꯄꯥꯝꯕ ꯀꯥꯡꯕꯨ ꯈꯔꯅꯁꯨ ꯑꯗꯨꯝ ꯁꯥꯟꯅꯩ, ꯂꯥꯏꯔꯒ ꯁꯨꯝ ꯊꯝꯍꯟꯕꯁꯦ꯫ ꯃꯁꯤꯁꯨ ꯏꯗꯤꯑꯣꯂꯣꯖꯤ ꯑꯃꯅꯤ, ꯀꯜꯆꯔ ꯑꯃꯅꯤ, ꯄꯣꯂꯤꯇꯤꯛꯁ ꯑꯃꯅꯤ ꯍꯥꯏꯌꯦꯕ꯫ ꯑꯗꯨꯅ ꯑꯩꯈꯣꯏꯅ ꯃꯁꯤ ꯌꯦꯡꯀꯥꯟꯗ ꯃꯅꯤꯄꯨꯔꯗ ꯂꯩꯔꯤꯕ ꯁꯤꯆꯨꯋꯦꯁꯟꯁꯤꯡꯁꯤꯗ ꯃꯅꯤꯄꯨꯔꯗ ꯂꯩꯔꯤꯕ ꯑꯩꯈꯣꯏ ꯁꯤꯇꯤꯖꯟ ꯃꯌꯥꯝꯗꯤ ꯇꯔꯝ ꯑꯃꯅꯤꯗꯤ ꯑꯦꯠꯂꯤꯁ ꯃꯅꯤꯄꯨꯔꯁꯦ ꯁꯨꯝ ꯋꯥꯔꯛꯑꯕꯅꯤꯅ, ꯑꯗꯒꯤ ꯂꯦꯖꯤꯁꯂꯦꯇꯔꯁꯤꯅ ꯋꯥꯔꯕ ꯃꯇꯝꯗ ꯄ꯭ꯔꯖꯥ ꯋꯥꯕꯅꯤꯅ, ꯃꯗꯨꯒꯤ ꯁꯦꯀ꯭ꯔꯤꯐꯥꯏꯁꯇꯣ ꯑꯃꯨꯛꯇꯪ ꯇꯧꯔꯒ ꯑꯩꯈꯣꯏꯅ ꯃꯗꯨꯒꯤ, ꯑꯩꯈꯣꯏꯗꯤ ꯍꯟꯗꯛꯇꯤ, ꯍꯥꯏꯗꯤ ꯍꯟꯗꯛꯀꯤ ꯁꯄꯣꯁ 2001ꯒꯤꯗ ꯃꯌꯥꯝ ꯍꯥꯏꯅꯈꯤ, ꯍꯟꯗꯛꯇꯤ ꯑꯩꯈꯣꯏ ꯚꯣꯠꯇ ꯄꯩꯁꯥ ꯂꯧꯔꯣꯏꯁꯦ ꯍꯥꯏꯅ, ꯑꯗꯨꯝ ꯎꯄꯥꯏ ꯂꯩꯇꯦ꯫ ꯑꯗꯩ ꯍꯟꯗꯛꯁꯨ ꯑꯗꯨꯝ ꯍꯥꯏ, ꯑꯗꯨꯕꯨ ꯚꯣꯠ ꯍꯌꯦꯡ ꯍꯪꯆꯤꯠꯅꯤ ꯍꯥꯏ ꯀꯥꯟꯗꯨꯗ ꯌꯥꯎꯁꯪꯒꯤ ꯄꯩꯁꯥ ꯈꯥꯏꯕ, ꯑꯗꯒꯤ ꯑꯗꯨꯒꯤ ꯊꯥꯕꯜ ꯆꯣꯡꯕꯒꯤ ꯑꯗꯣꯝꯗ ꯑꯗꯨꯝ ꯆꯠꯈꯤꯅꯤ꯫ ꯃꯗꯨ ꯆꯠꯇꯕꯤꯗ ꯑꯩꯈꯣꯏꯒꯤ ꯏꯗꯤꯑꯣꯂꯣꯖꯤ ꯑꯃ, ꯏꯍꯥꯟ ꯍꯥꯟꯅ ꯍꯥꯏꯔꯤꯁꯦ, ꯃꯤꯑꯣꯏꯕꯒꯤ ꯏꯟꯇꯤꯒ꯭ꯔꯤꯇꯤ ꯍꯥꯏꯕꯁꯦ ꯑꯉꯥꯡꯁꯤꯡꯗ, ꯌꯨꯠꯁꯤꯡꯗ ꯍꯥꯟꯅ ꯇꯝꯕꯤꯕ ꯇꯥꯔꯗꯤ, ꯃꯉꯣꯟꯗ ꯏꯝꯕꯥꯏꯕ ꯇꯧꯈꯤ ꯇꯥꯔꯗꯤ, ꯃꯥꯗ ꯏꯟꯇꯤꯒ꯭ꯔꯤꯇꯤ ꯍꯥꯏꯕ ꯀꯣꯟꯁꯦꯞꯁꯦ, ꯃꯁꯤ ꯑꯃ, ꯍꯥꯏꯗꯤ ꯑꯩꯒꯤ ꯁꯦꯜꯐ ꯔꯦꯁꯄꯦꯛ, ꯏꯟꯇꯤꯒ꯭ꯔꯤꯇꯤ ꯍꯥꯏꯕꯁꯦ ꯃꯥꯒꯤ ꯏꯝꯕꯥꯏꯕ ꯇꯧꯕꯒꯤ, ꯂꯥꯏꯔꯤꯛ ꯇꯝꯕꯗ ꯌꯥꯎꯍꯧꯕꯒꯤ ꯃꯃꯤ ꯇꯥꯏ꯫ ꯃꯁꯤ ꯂꯩꯇꯥꯔꯗꯤ ꯉꯥꯏꯍꯥꯛꯇꯪ ꯖꯦꯅꯦꯔꯦꯁꯟ ꯑꯃ ꯋꯥꯔꯁꯨ ꯃꯊꯪ ꯖꯦꯅꯦꯔꯦꯁꯟꯗ ꯅꯨꯡꯉꯥꯏꯅꯤ꯫ ꯑꯗꯨꯅ ꯌꯨꯠꯁꯤꯡꯅ ꯏꯟꯇꯤꯒ꯭ꯔꯤꯇꯤ, ꯑꯗꯨꯒ ꯔꯦꯖꯤꯂꯦꯟꯁ, ꯑꯗꯨꯒ ꯁꯦꯀ꯭ꯔꯤꯐꯥꯏꯁꯀꯤ ꯁ꯭ꯄꯤꯔꯤꯠꯁꯦ ꯃꯁꯤ ꯊꯝꯕꯅ ꯐꯩ ꯍꯥꯏꯅ ꯊꯝꯖꯩ꯫ ꯑꯣꯀꯦ, ꯊꯥꯒꯠꯆꯔꯤ꯫